ꯍꯧꯖꯤꯛ ꯇꯥꯕꯤꯔꯁꯤ ꯃꯍꯥꯚꯥꯔꯠꯀꯤ ꯍꯧꯔꯛꯐꯝꯗ ꯇꯔꯦꯠꯁꯨꯕ ꯁꯔꯨꯛ, ꯌꯨꯙꯤꯁꯇꯤꯔꯗ ꯍꯣꯁꯇꯤꯅꯥꯒꯤ ꯖꯨꯕꯔꯥꯖ ꯁꯤꯟꯅꯕ꯫ ꯙ꯭ꯔꯤꯁꯇꯔꯥꯁꯇ꯭ꯔ! ꯄꯤꯇꯥꯃꯍ! ꯙ꯭ꯔꯤꯁꯇꯔꯥꯁꯇ꯭ꯔ, ꯅꯍꯥꯛꯀꯤ ꯅꯃꯤꯠ ꯑꯅꯤꯃꯛ ꯄꯣꯛꯄꯗꯒꯤ ꯎꯗ꯭ꯔꯦ꯫ ꯄꯤꯇꯥꯃꯍ! ꯑꯗꯨꯕꯨ ꯅꯅꯥꯀꯣꯡ ꯑꯅꯤꯃꯛꯇꯤ ꯑꯇꯣꯞꯄ ꯃꯤꯅ ꯍꯥꯏꯕ ꯇꯥꯗ꯭ꯔꯕꯁꯨ ꯅꯆꯥ ꯗꯨꯔꯖꯣꯙꯅ ꯍꯥꯏꯕ ꯃꯈꯩ ꯇꯥꯗꯨꯅ ꯃꯄꯥ ꯂꯩꯖꯗ꯭ꯔꯕ ꯅꯤꯡꯊꯧꯒꯤ ꯃꯆꯥ ꯄꯥꯟꯗꯣꯞ ꯃꯉꯥꯒꯤ ꯆꯥꯅ ꯊꯛꯅꯕ ꯆꯤꯟꯖꯥꯛ ꯄꯤꯕ ꯊꯤꯡꯂꯦ ꯅꯠꯇ꯭ꯔꯣ? ꯄꯤꯇꯥꯃꯍ! ꯄꯤꯇꯥꯃꯍ! ꯀꯔꯤꯒꯤ ꯄꯤꯇꯥꯃꯍ? ꯃꯤꯠꯇꯥꯡꯕ ꯅꯪꯅ ꯍꯣꯁꯇꯤꯅꯥꯒꯤ ꯁꯤꯡꯍꯥꯁꯣꯟꯗ ꯐꯝꯖꯕ ꯀꯅꯥꯒꯤ ꯃꯄꯥꯟꯅꯅꯣ? ꯅꯍꯥꯛꯄꯨ ꯍꯣꯁꯇꯤꯅꯥꯒꯤ ꯁꯤꯡꯍꯥꯁꯣꯟꯗ ꯊꯥꯡꯒꯠꯄꯤꯕ ꯅꯅꯥꯎ ꯅꯤꯄꯥ ꯄꯥꯟꯗꯨꯒꯤ ꯃꯆꯥ ꯄꯥꯟꯗꯣꯞ ꯃꯉꯥ ꯅꯪꯒꯤ ꯅꯆꯥ ꯅꯠꯇ꯭ꯔꯣ? ꯄꯥꯟꯗꯣꯞ ꯃꯉꯥꯅ ꯃꯃꯥ ꯀꯨꯟꯇꯤꯒ ꯂꯣꯏꯅꯅ ꯆꯔꯤ ꯇꯞꯇꯨꯅ ꯈꯥꯡꯂꯤ꯫ ꯅꯪꯒꯤ ꯅꯆꯥ 100ꯅ ꯘꯤ ꯊꯥꯎ ꯑꯍꯥꯎꯕ ꯁꯟꯗꯦꯁ ꯃꯕꯨꯛ ꯊꯟꯅ ꯆꯥꯔꯤ꯫ ꯄ꯭ꯔꯤꯊꯤꯕꯤꯒꯤ ꯔꯥꯖ ꯆꯀ꯭ꯔꯕꯔꯇꯤ ꯑꯣꯏꯔꯝꯕ ꯍꯣꯁꯇꯤꯅꯥꯒꯤ ꯄꯨꯀꯩ ꯂꯪꯒꯩ ꯆꯣꯟꯅ ꯊꯅꯝꯕ ꯅꯤꯡꯊꯧꯔꯦꯟ ꯄꯥꯟꯗꯨꯒꯤ ꯃꯆꯥ ꯃꯉꯥꯒꯤ ꯐꯤꯕꯝ ꯀꯔꯤ ꯑꯣꯏꯔꯤ? ꯀꯔꯤ ꯑꯣꯏꯔꯤ? ꯃꯈꯣꯏꯕꯨ ꯅꯤꯡꯊꯧꯒꯤ ꯃꯆꯥ ꯑꯣꯏꯔꯤꯕ꯭ꯔꯥ? ꯀꯔꯤꯒꯤ ꯅꯪꯅ ꯑꯁꯨꯛ ꯆꯣꯟꯅ ꯊꯝꯃꯤ? ꯀꯔꯤꯒꯤ ꯑꯁꯨꯛ ꯆꯣꯟꯅ ꯊꯝꯃꯤ? ꯕꯤꯗꯨꯔꯅ ꯃꯆꯥ ꯃꯉꯥꯒꯤ ꯐꯤꯕꯝ ꯅꯪꯉꯣꯟꯗ ꯀꯌꯥꯔꯛ ꯍꯥꯏꯈ꯭ꯔꯦ꯫ ꯑꯩꯅꯁꯨ ꯉꯁꯤꯗ ꯅꯠꯇꯅ ꯀꯌꯥꯔꯛ ꯍꯥꯏꯈ꯭ꯔꯦ꯫ ꯅꯃꯤꯠ ꯎꯗꯕꯅꯤꯅ ꯎꯗ꯭ꯔꯕꯁꯨ ꯇꯥꯔꯤꯕ ꯅꯅꯥ ꯑꯅꯤꯁꯨ ꯄꯨꯡꯄꯪ ꯄꯪꯁꯜꯂꯤ꯫ ꯅꯆꯥ ꯗꯨꯔꯖꯣꯙꯟꯒꯤ ꯋꯥ ꯅꯠꯇꯅ ꯑꯇꯩ ꯀꯅꯥꯒꯤ ꯋꯥ ꯅꯍꯥꯛꯅ ꯇꯥꯗꯦ꯫ ꯁꯛꯇꯨꯅꯒꯤ ꯆꯤꯔꯣꯟ ꯋꯥꯍꯩꯇꯒ ꯅꯪꯅ ꯇꯥꯏ꯫ ꯄꯤꯇꯥꯃꯍ, ꯀꯔꯤ ꯅꯨꯃꯤꯠꯇ ꯏꯆꯥꯁꯤꯡꯒꯤ ꯆꯥꯅꯕ ꯄꯤꯈꯤꯗꯕ ꯌꯥꯎꯈ꯭ꯔꯕꯒꯦ ꯑꯩꯍꯥꯛꯅ? ꯃꯈꯣꯏꯕꯨ ꯀꯔꯤ ꯋꯥꯠꯍꯟꯗꯨꯅ ꯀꯔꯤꯒꯤ ꯑꯩꯉꯣꯟꯗ ꯑꯁꯨꯛ ꯊꯤꯅ ꯉꯥꯡꯕꯤꯕ? ꯅꯪꯅ ꯊꯤꯡꯗ꯭ꯔꯕꯁꯨ ꯅꯆꯥ ꯗꯨꯔꯖꯣꯙꯟꯅ ꯊꯤꯡꯕ꯫ ꯃꯔꯝ ꯑꯗꯨꯅ ꯃꯍꯥꯔꯥꯅꯤ ꯀꯨꯟꯇꯤꯒ ꯂꯣꯏꯅꯅ ꯅꯆꯥ ꯄꯥꯟꯗꯣꯞ ꯃꯉꯥ ꯆꯔꯥ ꯍꯦꯟꯕ ꯃꯍꯥꯛꯀꯤ ꯍꯧꯅꯕ ꯈꯪꯗꯕ ꯑꯗꯨꯃꯛꯇꯅ ꯑꯩꯕꯨ ꯐꯥꯎꯕ ꯃꯍꯥꯁꯇꯤ ꯀꯨꯟꯇꯤꯅ ꯋꯥꯔꯧꯈꯤꯗꯨꯅ ꯑꯩꯒꯤ ꯏꯅꯥꯛꯇꯒꯤ ꯆꯠꯈꯤꯗꯨꯅ ꯃꯈꯣꯏꯒꯤ ꯍꯥꯟꯅꯒꯤ ꯃꯜꯂꯕ ꯂꯩꯕ ꯌꯥꯗ꯭ꯔꯕ ꯌꯨꯝ ꯑꯗꯨꯗ ꯂꯩꯗꯨꯅ ꯚꯤꯈ꯭ꯌꯥ ꯆꯠꯇꯨꯅ ꯃꯆꯥ ꯃꯉꯥ ꯌꯣꯛꯄ, ꯃꯍꯩ ꯇꯝꯍꯟꯕ꯫ ꯚꯤꯁꯃ ꯍꯤꯡꯕꯒꯤ ꯀꯔꯤ ꯀꯥꯟꯅꯔꯤ? ꯏꯁꯨ ꯃꯉꯥꯅ ꯆꯔꯥ ꯍꯦꯜꯂꯒ꯫ ꯐꯤꯕꯝ ꯑꯗꯨ ꯌꯧꯔꯕꯗꯤ ꯑꯩꯉꯣꯟꯗ ꯀꯔꯤꯒꯤ ꯇꯥꯛꯄꯤꯗꯕꯒꯦ? ꯆꯥꯅꯕ ꯄꯤꯗ꯭ꯔꯦ ꯍꯥꯏꯕ ꯑꯩꯁꯨ ꯉꯁꯤꯗ ꯈꯪꯕꯅꯤ꯫ ꯈꯪꯕꯒ ꯅꯉꯣꯟꯗ ꯍꯥꯏꯔꯤꯕꯁꯤꯅꯤ, ꯅꯍꯥꯛꯄꯨ ꯈꯪꯅꯅꯕ꯫ ꯑꯩꯕꯨ ꯉꯥꯛꯄꯤꯌꯨ ꯄꯤꯇꯥꯃꯍ꯫ ꯀꯔꯤꯒꯤꯗꯃꯛꯇ ꯏꯆꯥ ꯃꯉꯥꯅ ꯑꯩꯉꯣꯟꯗ ꯍꯥꯏꯗꯦ? ꯑꯩꯁꯤꯕꯨ ꯃꯈꯣꯏꯒꯤ ꯃꯄꯥ ꯅꯠꯇ꯭ꯔꯕꯔꯥ? ꯗꯨꯔꯖꯣꯙꯟꯅ ꯊꯤꯡꯂꯕꯁꯨ ꯑꯩꯅ ꯄꯤꯒꯅꯤ꯫ ꯄꯥꯟꯗꯣꯞ ꯃꯉꯥꯅ ꯃꯄꯥꯅꯤ ꯈꯟꯗꯕꯅ ꯍꯥꯏꯗꯕꯅꯤ꯫ ꯀꯔꯤ ꯍꯥꯏꯔꯨꯅꯤ? ꯅꯍꯥꯛꯀꯤ ꯅꯄꯨꯛꯅꯤꯡꯗ ꯃꯤꯆꯪ ꯃꯤꯈꯥꯏ ꯅꯥꯏꯕ ꯊꯧꯅꯥ ꯐꯕꯤ ꯀꯨꯟꯇꯤ, ꯁꯤꯡꯂꯕ ꯌꯨꯙꯤꯁꯊꯤꯔ ꯀꯔꯤꯒꯤ ꯈꯪꯂꯣꯏ? ꯃꯃꯥꯅ ꯚꯤꯈꯥ ꯆꯠꯂꯦ ꯍꯥꯏꯕ ꯄꯥꯟꯗꯕꯀꯤ ꯑꯍꯨꯝꯁꯨꯕ ꯑꯔꯖꯨꯟꯅ ꯈꯪꯂꯛꯄꯗꯒꯤ ꯃꯃꯥꯕꯨ ꯚꯤꯈ꯭ꯌꯥ ꯆꯠꯄ ꯊꯤꯡꯈ꯭ꯔꯦ꯫ ꯐꯤꯕꯝ ꯑꯗꯨ ꯌꯧꯔꯕ ꯐꯥꯎꯕ ꯑꯩꯅ ꯈꯪꯈꯤ ꯎꯈꯤꯗ꯭ꯔꯕ? ꯇꯣꯟꯈ꯭ꯔꯦꯗ ꯃꯤꯠ ꯇꯥꯡꯕ꯫ ꯑꯔꯖꯨꯟꯅ ꯑꯩꯉꯣꯟꯗꯒꯤ ꯔꯣꯠ ꯑꯃ ꯂꯧꯔꯒ ꯍꯁꯇꯤꯅꯥ ꯔꯥꯖ꯭ꯌꯒꯤ ꯃꯄꯥꯟꯗ ꯂꯩꯕ ꯂꯩꯕꯥꯛ ꯀꯌꯥꯒꯤ ꯅꯤꯡꯊꯧꯁꯤꯡꯒ ꯃꯔꯨꯞ ꯁꯥꯟꯅꯗꯨꯅ ꯄꯥꯟꯗꯕꯀꯤ ꯑꯋꯥꯠꯄ ꯄꯨꯝꯅꯃꯛ ꯃꯇꯦꯡ ꯄꯥꯡꯈ꯭ꯔꯦ꯫ ꯀꯔꯤ ꯑꯃꯨꯛ ꯍꯥꯏꯅꯤ? ꯖꯒꯠ ꯄꯨꯝꯅꯃꯛꯀꯤ ꯃꯕꯨꯡꯉꯣ ꯕꯥꯁꯨꯗꯦꯕꯅ ꯄꯥꯟꯗꯕꯀꯤ ꯁꯍꯥꯏ ꯑꯣꯏꯈ꯭ꯔꯦ꯫ ꯅꯆꯥ ꯗꯨꯔꯖꯣꯙꯟꯅ ꯉꯁꯤꯗꯒꯤ ꯅꯤꯡꯊꯧ ꯃꯆꯥꯒꯤ ꯆꯥꯅꯅꯕ ꯄꯤꯔꯔꯣꯏ ꯍꯥꯏꯔꯨꯕꯅ ꯄꯥꯟꯗꯕꯀꯤ ꯀꯌꯥꯗ ꯂꯥꯏꯕꯛ ꯐꯈ꯭ꯔꯕ꯫ ꯅꯍꯥꯛ ꯈꯪꯉꯨ, ꯂꯩꯕꯥꯛ ꯄꯨꯝꯅꯃꯛꯅ, ꯍꯁꯇꯤꯅꯥꯒꯤ ꯄ꯭ꯔꯖꯥ ꯄꯨꯝꯅꯃꯛꯅ ꯌꯥꯕꯅꯤ ꯙꯔꯃꯃꯛꯀ ꯃꯥꯟꯅꯕ ꯌꯨꯙꯤꯁꯊꯤꯔꯕꯨ ꯃꯅꯥꯎ ꯃꯔꯤ꯫ ꯗꯨꯔꯖꯣꯙꯟꯅꯆꯤꯡꯕ ꯅꯆꯥ 100ꯒꯤ ꯅꯥꯄꯜ ꯎꯕꯗ ꯂꯩꯄꯥꯛꯅ ꯃꯃꯤꯠ ꯅꯥꯕꯅꯤ, ꯌꯦꯡꯅꯤꯡꯗꯕꯅꯤ꯫ ꯅꯃꯤꯠꯅ ꯎꯕ ꯉꯝꯗ꯭ꯔꯕꯁꯨ ꯇꯥꯕ ꯉꯝꯂꯤꯕ ꯅꯅꯥꯀꯣꯡ ꯑꯅꯤꯗꯨꯅ ꯅꯁꯦꯟ ꯁꯣꯛꯀꯅꯤ ꯅꯆꯥ ꯗꯨꯔꯖꯣꯙꯟꯒꯤ ꯆꯤꯔꯣꯟ ꯋꯥꯗ ꯅꯍꯥꯛꯅ ꯇꯥꯕ ꯄꯥꯝꯃꯤ꯫ ꯅꯣꯡꯃꯇꯁꯨ ꯅꯆꯥ ꯃꯉꯥꯕꯨ ꯀꯧꯗꯨꯅ ꯀꯔꯤ ꯋꯥꯠꯂꯤ? ꯏꯆꯥ ꯁꯥ, ꯅꯈꯣꯏꯒꯤ ꯄꯦꯟꯗꯕ ꯀꯔꯤꯅꯣ ꯍꯥꯏꯌꯨ ꯍꯥꯏꯅ ꯅꯣꯡꯃꯇ ꯍꯪꯈꯤꯕ꯭ꯔꯥ? ꯅꯣꯡꯃꯇ ꯅꯪꯅ ꯍꯪꯕꯤꯈꯤꯕ꯭ꯔꯥ? ꯄꯥꯟꯗꯕ ꯃꯉꯥꯅꯗꯤ ꯅꯪꯉꯣꯟꯗ ꯀꯔꯤ ꯍꯪꯒꯅꯤ? ꯀꯔꯤ ꯍꯥꯏꯕ ꯂꯥꯛꯀꯅꯤ? ꯇꯁꯦꯡꯅ ꯈꯪꯖꯍꯧꯗꯕꯅꯤ, ꯑꯩꯕꯨ ꯉꯥꯛꯄꯤꯌꯨ꯫ ꯇꯁꯦꯡꯅ ꯈꯪꯍꯧꯗꯕ꯫ ꯐꯦꯝ ꯄꯤꯇꯥꯃꯍ, ꯅꯪꯒꯤ ꯁꯥꯒꯩ ꯑꯁꯤꯒꯤꯗꯃꯛꯇꯗꯤ ꯏꯁꯣꯔꯅꯤ, ꯂꯥꯏꯅꯤ꯫ ꯏꯄꯥ ꯏꯄꯨ ꯍꯥꯛꯇꯛꯇꯒꯤ ꯍꯤꯔꯝ ꯄꯨꯝꯅꯃꯛꯇ ꯅꯍꯥꯛꯅ ꯌꯦꯡꯁꯤꯟꯕꯤꯕꯅꯤ꯫ ꯍꯧꯖꯤꯛ ꯐꯥꯎꯕ ꯀꯔꯤ ꯇꯧꯔꯒ ꯐꯒꯗꯒꯦ? ꯇꯥꯛꯄꯤꯌꯨ, ꯄꯪꯂꯕ ꯑꯩꯉꯣꯟꯗ꯫ ꯇꯥꯛꯀꯦ ꯍꯥꯏꯗꯨꯅ ꯂꯥꯛꯂꯤꯕꯅꯤ꯫ ꯍꯁꯇꯤꯅꯥꯗ ꯂꯩꯔꯤꯕ ꯂꯟ ꯊꯨꯝ ꯄꯨꯝꯅꯃꯛ ꯃꯄꯥꯅ ꯊꯝꯂꯝꯕ ꯉꯥꯛꯇꯅꯤ꯫ ꯀꯅꯥ ꯂꯩꯇꯕ ꯃꯇꯝ ꯑꯁꯤꯗ ꯇꯥ ꯍꯥꯠꯀꯦ ꯍꯥꯏꯅ ꯂꯥꯛꯂꯤꯕꯅꯤ ꯑꯩꯅ꯫ ꯃꯐꯝ ꯑꯁꯤꯗ ꯀꯅꯥ ꯑꯃꯠꯇ ꯆꯪꯍꯜꯂꯛꯀꯅꯨ꯫ ꯑꯩꯅ ꯍꯥꯏꯔꯤꯕꯁꯦ ꯍꯁꯇꯤꯅꯥꯒꯤ ꯅꯤꯡꯊꯧꯗ ꯍꯥꯏꯕ ꯅꯠꯇꯦ꯫ ꯃꯆꯥꯗ ꯃꯤꯆꯪ ꯃꯤꯈꯥꯏ ꯅꯥꯏꯕ ꯍꯧꯅꯕ ꯈꯪꯗꯕ ꯙ꯭ꯔꯤꯇꯔꯥꯁꯇ꯭ꯔꯗ ꯍꯥꯏꯕꯅꯤ꯫ ꯂꯩꯕꯥꯛꯀꯤ ꯅꯤꯡꯊꯧ ꯑꯣꯏꯕ ꯇꯥꯔꯕꯗꯤ ꯃꯍꯥꯛꯀꯤ ꯄ꯭ꯔꯖꯥꯁꯤꯡꯕꯨ ꯃꯆꯥꯒ ꯃꯥꯟꯅꯅ ꯈꯟꯒꯗꯕꯅꯤ꯫ ꯑꯗꯨꯕꯨ ꯅꯍꯥꯛꯇꯤ ꯅꯆꯥꯗ ꯐꯥꯎꯕ ꯃꯤꯆꯪ ꯃꯤꯈꯥꯏ ꯅꯥꯏ꯫ ꯅꯪꯒꯤ ꯅꯆꯥ ꯗꯨꯔꯖꯣꯙꯟ ꯍꯁꯇꯤꯅꯥ ꯂꯩꯕꯥꯛꯀꯤ ꯀꯔꯤ ꯐꯝ ꯑꯣꯏꯔꯤ? ꯅꯤꯡꯊꯧ ꯑꯣꯏꯔꯤꯕ꯭ꯔꯥ ꯃꯍꯥꯛꯅ? ꯂꯩꯕꯥꯛ ꯈꯪꯅ ꯃꯉꯣꯟꯗ ꯀꯔꯤ ꯐꯝ ꯊꯤꯟꯗꯣꯛꯈ꯭ꯔꯦ? ꯃꯉꯣꯟꯗ ꯂꯩꯕꯥꯛ ꯈꯪꯅ ꯀꯔꯤꯒꯨꯝꯕ ꯐꯝ ꯑꯃꯠꯇ ꯊꯤꯟꯗꯣꯛꯈꯤꯕ, ꯍꯥꯞꯈꯤꯕ ꯂꯩꯇꯦ, ꯄꯤꯇꯥꯃꯍ꯫ ꯂꯩꯇꯦ, ꯊꯤꯟꯗꯣꯛꯈꯤꯕ ꯂꯩꯇꯦ꯫ ꯑꯗꯨꯗꯤ ꯈꯨꯠꯂꯥꯏ ꯄꯔꯤꯈꯥꯒꯤ ꯅꯨꯃꯤꯠꯇ ꯗꯨꯔꯖꯣꯙꯅ, ꯅꯪꯒꯤ ꯅꯆꯥ ꯗꯨꯔꯖꯣꯙꯅ ꯁꯨꯗ꯭ꯔ ꯃꯆꯥ ꯑꯃꯕꯨ ꯂꯩꯕꯥꯛ ꯃꯃꯥꯡꯗ ꯑꯪꯒꯗꯦꯁꯀꯤ ꯅꯤꯡꯊꯧ ꯍꯥꯞꯄ ꯌꯥꯎꯔꯣꯏ꯫ ꯃꯍꯥꯛꯀꯤ ꯀꯔꯤ ꯍꯛ ꯂꯩꯗꯨꯅ ꯂꯩꯕꯥꯛ ꯑꯃꯒꯤ ꯅꯤꯡꯊꯧ ꯍꯥꯞꯀꯅꯤ? ꯍꯁꯇꯤꯅꯥꯒꯤ ꯁꯤꯡꯍꯥꯁꯟꯗ ꯐꯝꯂꯝꯕ ꯄꯥꯟꯗꯨꯒꯤ ꯃꯆꯥ ꯌꯨꯙꯤꯁꯊꯤꯔꯅ ꯗꯨꯔꯖꯣꯙꯅ ꯇꯧꯕꯒꯨꯝ ꯁꯨꯗ꯭ꯔ ꯑꯃꯗ ꯅꯤꯡꯊꯧ ꯍꯥꯞꯄ ꯇꯥꯔꯕꯗꯤ ꯅꯍꯥꯛꯅ ꯌꯥꯔꯣꯏ꯫ ꯍꯦ ꯍꯁꯇꯤꯅꯥꯒꯤ ꯅꯤꯡꯊꯧ, ꯅꯍꯥꯛ ꯐꯥꯎꯕꯅ ꯀꯔꯤꯒꯨꯝꯕ ꯊꯕꯛ ꯑꯃ ꯇꯧꯕ ꯇꯥꯔꯕꯗꯤ ꯂꯩꯕꯥꯛꯀꯤ ꯆꯠꯅꯕꯤ, ꯔꯥꯖꯒꯨꯔꯨ ꯀ꯭ꯔꯤꯄ, ꯄꯥꯇ꯭ꯔ ꯃꯟꯇ꯭ꯔꯤ ꯄꯨꯝꯅꯃꯛ ꯇꯥꯟꯅꯔꯒ ꯄꯥꯡꯊꯣꯛꯄ ꯉꯥꯛꯇꯅꯤ꯫ ꯅꯍꯥꯛꯀꯤ ꯅꯆꯥ ꯗꯨꯔꯖꯣꯙꯅ ꯁꯨꯗ꯭ꯔ ꯃꯆꯥ ꯀꯔꯅꯗ ꯑꯪꯒꯗꯦꯁꯀꯤ ꯅꯤꯡꯊꯧ ꯍꯥꯞꯀꯅꯤ ꯍꯥꯏꯕꯁꯦ ꯀꯅꯥꯒ ꯇꯥꯟꯅꯈꯤ? ꯕꯪꯁꯁꯤꯒꯤ ꯑꯍꯜ ꯂꯃꯟ ꯌꯦꯡꯗꯨꯅ ꯑꯃꯨꯛꯇ ꯍꯥꯏꯌꯨ꯫ ꯍꯥꯏꯌꯨ, ꯅꯍꯥꯛꯀ ꯇꯥꯟꯅꯈꯤ? ꯅꯉꯣꯟꯗ ꯍꯥꯏꯔꯝꯕ꯭ꯔꯥ ꯅꯆꯥ ꯗꯨꯔꯖꯣꯙꯅ? ꯄꯤꯇꯥꯃꯍ, ꯍꯥꯏꯈꯤꯗꯦ, ꯇꯥꯟꯅꯈꯤꯗꯦ, ꯄꯤꯇꯥꯃꯍ꯫ ꯇꯥꯟꯅꯈꯤꯗꯦ, ꯍꯥꯏꯈꯤꯗꯦ꯫ ꯁꯦꯡꯅ ꯍꯥꯏꯕ ꯉꯝꯕꯒꯤꯗꯃꯛꯇ ꯑꯩꯅ ꯅꯪꯕꯨ ꯊꯥꯒꯠꯂꯤ꯫ ꯅꯪꯒꯤ ꯅꯆꯥ ꯑꯍꯜ ꯗꯨꯔꯖꯣꯙꯅ ꯍꯥꯏꯔꯤ ꯃꯈꯩ ꯌꯥꯕꯗꯒꯤ ꯅꯥꯄꯟ ꯀꯥꯈꯤꯗꯨꯅ ꯃꯍꯥꯛꯅ ꯂꯩꯕꯥꯛ ꯑꯁꯤꯒꯤ ꯄꯥꯇ꯭ꯔ ꯃꯟꯇ꯭ꯔꯤ, ꯍꯁꯇꯤꯅꯥꯗ ꯂꯩꯔꯤꯕ ꯃꯤꯄꯨꯝ ꯈꯨꯗꯤꯡꯃꯛꯄꯨ ꯊꯑꯣꯏꯗꯦ, ꯎꯁꯤꯠꯇꯦ꯫ ꯗꯨꯔꯖꯣꯙꯅ ꯈꯜꯂꯤ, "ꯏꯄꯥꯅ ꯅꯤꯡꯊꯧꯅꯤ, ꯑꯩꯅ ꯇꯧꯕꯗ ꯀꯅꯥꯅ ꯊꯤꯡꯒꯅꯤ?" ꯅꯆꯥ ꯗꯨꯔꯖꯣꯙꯅ ꯂꯩꯕꯥꯛꯀꯤ ꯆꯠꯅꯕꯤꯒꯤ ꯀꯥꯔꯜ ꯀꯥꯏꯅ ꯁꯨꯗ꯭ꯔ ꯑꯃꯕꯨ ꯅꯤꯡꯊꯧ ꯍꯥꯞꯄꯗ ꯅꯍꯥꯛꯅ ꯊꯤꯡꯕꯗꯤ ꯂꯥꯏꯔꯗꯅ ꯅꯣꯛꯇꯨꯅ ꯅꯆꯥꯒꯤ ꯃꯇꯧ ꯌꯦꯡꯗꯨꯅ ꯂꯩꯈꯤ ꯅꯨꯃꯤꯠ ꯑꯗꯨꯗ꯫ ꯀꯔꯤꯒꯤꯗꯃꯛꯇ ꯀꯔꯅꯕꯨ, ꯀꯔꯤꯒꯤꯗꯃꯛꯇ ꯀꯔꯅꯕꯨ ꯗꯨꯔꯖꯣꯙꯅ ꯅꯤꯡꯊꯧ ꯍꯥꯞꯄ ꯍꯥꯏꯕ ꯅꯍꯥꯛ ꯈꯪꯉꯤ꯫ ꯃꯗꯨꯅ ꯅꯍꯥꯛ ꯇꯨꯃꯤꯟꯅ ꯂꯩꯕꯅꯤ꯫ ꯀꯔꯤꯒꯤꯗꯃꯛꯇ ꯍꯥꯞꯄꯤ? ꯑꯩꯗꯤ ꯇꯁꯦꯡꯅ ꯈꯪꯖꯗꯕꯅꯤ, ꯃꯕꯨꯔꯧ꯫ ꯃꯤꯅꯝꯕ ꯉꯥꯡꯒꯅꯨ꯫ ꯄꯤꯇꯥꯃꯍ꯫ ꯃꯤꯅꯝꯕ ꯑꯗꯨꯃꯛꯅ ꯅꯪꯒꯤ ꯁꯥꯒꯩ ꯇꯨꯝꯅ ꯃꯥꯡꯒꯅꯤ꯫ ꯅꯤꯡꯊꯧꯅ ꯃꯤꯅꯝꯕ ꯍꯧꯅꯗꯕꯅꯤ꯫ ꯑꯆꯥꯟ ꯃꯤꯔꯥꯏ ꯅꯥꯏꯔꯣꯏꯗꯕꯅꯤ꯫ ꯃꯆꯤꯟ ꯃꯅꯥꯎꯁꯤꯡꯒꯤ ꯐꯪꯐꯝ ꯊꯣꯛꯄ ꯂꯩꯕꯥꯛꯁꯤꯡꯒꯤ ꯃꯅꯨꯡꯗꯒꯤ ꯂꯩꯕꯥꯛ ꯑꯃ ꯃꯥꯒꯤ ꯃꯔꯨꯞꯇ ꯄꯤꯖꯕꯅꯤ, ꯑꯁꯤꯇꯅꯤ ꯑꯩꯅ ꯍꯧꯖꯤꯛ ꯈꯪꯖꯕ꯫ ꯐꯥꯎꯕ ꯑꯣꯏꯗꯕ ꯉꯥꯡꯂꯩ꯫ ꯅꯍꯥꯛꯅ ꯈꯪꯁꯤꯟꯅꯗ꯭ꯔꯕꯅꯤꯅ ꯈꯪꯅꯅꯕ ꯍꯥꯏꯒꯦ ꯇꯥꯎ꯫ ꯀꯔꯅꯒꯤ ꯃꯒꯨꯟ ꯄꯔꯁꯨꯔꯥꯝꯒꯤ ꯁꯤꯁ꯭ꯌꯅꯤ꯫ ꯂꯤꯁꯨ ꯇꯦꯟꯁꯨꯗ ꯄꯔꯁꯨꯔꯥꯝꯒꯨꯝꯕ꯫ ꯃꯔꯝ ꯑꯁꯤꯅ ꯀꯔꯅꯕꯨ ꯑꯪꯒ ꯗꯦꯁꯀꯤ ꯅꯤꯡꯊꯧ ꯍꯥꯞꯂꯒ ꯑꯔꯖꯨꯟꯒꯤ ꯂꯝꯕꯥ ꯑꯣꯏꯍꯟꯒꯅꯤ꯫ ꯑꯔꯖꯨꯟꯕꯨ ꯀꯔꯅꯅ ꯉꯝꯒꯅꯤ꯫ ꯁꯀꯨꯅꯤꯒꯤ ꯁꯔꯨꯗ ꯗꯨꯔꯖꯣꯙꯅ ꯀꯔꯅꯕꯨ ꯑꯪꯒ ꯗꯦꯁꯀꯤ ꯄꯥꯟꯗꯣꯞꯇ ꯁꯤꯡꯅꯕꯅꯤ ꯅꯪꯒꯤ ꯅꯆꯥ ꯗꯨꯔꯖꯣꯙꯅ꯫ ꯃꯥꯒꯤ ꯊꯧꯗꯧ ꯑꯗꯨ ꯌꯥꯅꯤꯡꯗꯦ ꯍꯥꯏꯅ ꯂꯩꯕꯥꯛ ꯄ꯭ꯔꯖꯥ ꯄꯨꯝꯅꯃꯛ ꯍꯧꯔꯛꯄꯅꯤ꯫ ꯅꯍꯥꯛꯅ ꯈꯪꯅ ꯈꯪꯅ ꯈꯪꯁꯤꯟꯅꯈꯤꯗꯕꯅꯤ꯫ ꯅꯍꯥꯛꯀꯤ ꯂꯥꯏꯕꯛ ꯐꯕꯅ ꯈꯨꯠꯂꯥꯏ ꯄꯔꯤꯈꯥ ꯅꯨꯃꯤꯠ ꯑꯗꯨꯗ ꯔꯥꯅꯤ ꯀꯨꯟꯇꯤ ꯋꯥꯟꯊꯔꯛꯄꯗꯒꯤ ꯀꯔꯅ ꯑꯔꯖꯨꯟꯒꯤ ꯂꯥꯟꯁꯤꯟꯅꯕ ꯂꯦꯞꯈꯤ꯫ ꯄꯥꯟꯗꯕꯁꯤꯡꯅ ꯃꯄꯨꯛꯅꯤꯡꯗ ꯅꯍꯥꯛꯄꯨ ꯀꯌꯥꯒꯤ ꯃꯇꯤꯛ ꯋꯥꯔꯧꯈꯤ, ꯅꯍꯥꯛꯇꯤ ꯈꯪꯗꯦ꯫ ꯅꯆꯥ ꯗꯨꯔꯖꯣꯙꯅ ꯑꯔꯖꯨꯟꯒꯤ ꯂꯝꯕꯥ ꯉꯝꯕ ꯀꯔꯅ ꯐꯪꯉꯦ ꯍꯥꯏꯕꯒꯤ ꯅꯨꯡꯉꯥꯏꯕꯗ ꯅꯍꯥꯛꯁꯨ ꯇꯥꯎꯗꯨꯅ ꯂꯩꯈꯤ꯫ ꯄꯤꯇꯥꯃꯍ, ꯍꯧꯖꯤꯛ ꯀꯔꯤ ꯇꯧꯒꯅꯤ? ꯀꯔꯝꯅ ꯂꯩꯕꯥꯛꯀꯤ ꯏꯆꯥ ꯄꯥꯟꯗꯣꯞ ꯃꯉꯥꯒꯤ ꯃꯕꯨꯛ ꯄꯦꯜꯍꯟꯒꯅꯤ? ꯂꯩꯕꯥꯛꯀꯤ, ꯄ꯭ꯔꯖꯥꯒꯤ, ꯀꯨꯔꯨꯒꯤ ꯑꯍꯜ ꯂꯃꯟꯁꯤꯡꯒꯤ ꯃꯕꯨꯛ ꯄꯦꯟꯅꯅꯕ ꯅꯆꯥ 500ꯒꯤ ꯈ꯭ꯋꯥꯏꯒꯤ ꯑꯍꯟ ꯄꯥꯟꯗꯕꯀꯤ ꯌꯨꯙꯤꯁꯊꯤꯔꯗ ꯍꯁꯇꯤꯅꯥꯒꯤ ꯌꯨꯕꯔꯥꯖ ꯊꯤꯟꯗꯣꯛꯎ꯫ ꯑꯩꯅ ꯍꯥꯏꯔꯤꯕꯁꯦ ꯂꯩꯕꯥꯛꯀꯤ ꯑꯃꯗꯤ ꯀꯨꯔꯨꯒꯤ ꯑꯍꯜ ꯂꯃꯟꯒꯤ ꯃꯍꯨꯠ ꯁꯤꯟꯗꯨꯅ ꯍꯥꯏꯔꯕꯅꯤ꯫ ꯅꯆꯥ 100ꯒꯤ ꯃꯪꯒꯣꯜ ꯑꯣꯏꯅꯅꯕ, ꯂꯩꯕꯥꯛ ꯄ꯭ꯔꯖꯥꯒꯤ ꯃꯕꯨꯛ ꯐꯥꯅꯅꯕ, ꯄꯨꯝꯅꯃꯛꯀꯤ ꯌꯥꯏꯐꯅꯕ ꯑꯩꯅ ꯍꯥꯏꯔꯤꯕꯁꯦ ꯅꯍꯥꯛꯅ ꯄꯟꯊꯕ ꯇꯧꯗꯅ ꯄꯥꯡꯊꯣꯛꯎ꯫ ꯇꯥꯛꯄꯤꯕ ꯅꯌꯥꯊꯪ ꯅꯆꯥꯅ ꯀꯣꯛꯊꯛꯇ ꯍꯥꯞꯆꯔꯦ꯫ ꯍꯌꯦꯡꯃꯛ ꯑꯩꯒꯤ ꯏꯆꯥ ꯈ꯭ꯋꯥꯏꯒꯤ ꯑꯍꯜ ꯌꯨꯙꯤꯁꯊꯤꯔꯗ ꯍꯁꯇꯤꯅꯥꯒꯤ ꯌꯨꯕꯔꯥꯖ ꯐꯝ ꯊꯤꯟꯗꯣꯛꯀꯅꯤ꯫ ꯃꯥꯅꯤ꯫ ꯀꯅꯥ ꯂꯩ? ꯃꯍꯥꯔꯥꯖ, ꯁꯅꯥꯌꯥꯊꯪ꯫ ꯍꯧꯖꯤꯛꯃꯛ ꯂꯩꯕꯥꯛ ꯁꯤꯟꯕ ꯊꯨꯡꯅ ꯁꯒꯣꯜ ꯄꯥꯎꯖꯦꯜ ꯆꯠꯍꯜꯂꯨ꯫ ꯀꯨꯔꯨ ꯔꯥꯖꯀꯨꯃꯥꯔꯁꯤꯡꯒꯤ ꯈ꯭ꯋꯥꯏꯒꯤ ꯑꯍꯜ ꯌꯨꯙꯤꯁꯊꯤꯔꯗ ꯍꯁꯇꯤꯅꯥꯒꯤ ꯌꯨꯕꯔꯥꯖ ꯑꯚꯤꯁꯦꯛ ꯇꯧꯒꯅꯤ꯫ ꯂꯣꯏꯅꯅ ꯅꯀꯨꯜꯕꯨ ꯁꯦꯅꯥꯄꯇꯤ, ꯁꯍꯗꯦꯕꯗ ꯍꯁꯇꯤꯅꯥꯒꯤ ꯄ꯭ꯔꯙꯥꯟ ꯃꯟꯇ꯭ꯔꯤ ꯍꯥꯞꯂꯒꯅꯤ꯫ ꯂꯩꯕꯥꯛ ꯃꯤꯌꯥꯝꯁꯨ ꯁꯔꯨꯛ ꯌꯥꯕꯤꯌꯨ ꯍꯥꯏꯅ ꯂꯩꯕꯥꯛ ꯁꯤꯟꯅ ꯄꯥꯎꯖꯦꯜꯂꯨ꯫ ꯌꯨꯕꯔꯥꯖ ꯌꯨꯙꯤꯁꯊꯤꯔꯒꯤ ꯖꯥꯏ! ꯌꯨꯕꯔꯥꯖ ꯌꯨꯙꯤꯁꯊꯤꯔꯒꯤ ꯖꯥꯏ! ꯄ꯭ꯔꯙꯥꯟ ꯃꯟꯇ꯭ꯔꯤ ꯁꯍꯗꯦꯕꯒꯤ ꯖꯥꯏ! ꯄ꯭ꯔꯙꯥꯟ ꯃꯟꯇ꯭ꯔꯤ ꯁꯍꯗꯦꯕꯒꯤ ꯖꯥꯏ! ꯁꯦꯅꯥꯄꯇꯤ ꯅꯀꯨꯜꯒꯤ ꯖꯥꯏ! ꯁꯦꯅꯥꯄꯇꯤ ꯅꯀꯨꯜꯒꯤ ꯏꯃꯥ ꯏꯕꯨꯡꯉꯣ ꯖꯨꯕꯔꯥꯖ꯫ ꯍꯧꯖꯤꯛꯁꯨ ꯅꯃꯥꯛꯇ ꯖꯨꯕꯔꯥꯖ꯫ ꯑꯩꯕꯨ ꯀꯔꯦꯝꯅꯒꯅꯨ ꯃꯥꯃ꯫ ꯀꯔꯤꯒꯤ ꯄꯨꯛꯅꯤꯡ ꯍꯟꯊꯔꯤ ꯏꯃꯥ ꯏꯕꯨꯡꯉꯣ? ꯃꯥꯃ ꯂꯩꯔꯤ꯫ ꯅꯣꯡꯃ ꯅꯤꯅꯤ ꯑꯁꯦꯡꯕ ꯖꯨꯕꯔꯥꯖ ꯑꯃꯒꯤ ꯄꯨꯐꯝ ꯊꯣꯛꯄ ꯊꯕꯛ ꯑꯗꯨꯗꯒꯤ ꯄꯣꯊꯥꯅꯕ ꯃꯇꯝ ꯄꯤꯔꯤꯕꯅꯤ, ꯏꯁꯣꯔꯅ ꯆꯥꯟꯕꯤꯗꯨꯅ꯫ ꯑꯩꯗꯤ ꯁꯥꯎꯅꯤꯡꯕꯗꯤ ꯂꯥꯏꯔꯗꯨꯅ ꯑꯩꯒꯤ ꯏꯕꯥ ꯏꯕꯨꯡꯉꯣ ꯃꯍꯥꯔꯥꯖ ꯙ꯭ꯔꯤꯇꯔꯥꯁꯇ꯭ꯔꯕꯨ ꯌꯥꯝꯅ ꯁꯤꯡꯉꯤ ꯈꯟꯖꯔꯤꯕꯅꯤ꯫ ꯃꯥꯃ! ꯃꯄꯥꯡꯒꯜ ꯃꯊꯧꯅꯥ ꯈꯨꯠꯁꯨ ꯈꯨꯠꯂꯥꯏꯗ ꯚꯤꯝꯗꯒꯤ ꯇꯥꯗꯕ ꯅꯀꯨꯜ ꯁꯦꯅꯥꯄꯇꯤ꯫ ꯌꯥꯝꯅ ꯐꯔꯕ ꯋꯥꯅꯤ꯫ ꯍꯧꯖꯤꯛ ꯍꯁꯇꯤꯅꯥ ꯄꯨꯀꯩ ꯂꯟꯒꯩ ꯃꯌꯦꯡ ꯌꯥꯝꯅ ꯇꯥꯔꯦ꯫ ꯑꯗꯨꯅ ꯌꯨꯙꯤꯁꯊꯤꯔꯗ ꯖꯨꯕꯔꯥꯖ, ꯁꯍꯗꯦꯕꯗ ꯄ꯭ꯔꯙꯥꯟ ꯃꯟꯇ꯭ꯔꯤ, ꯅꯀꯨꯜꯗ ꯁꯦꯅꯥꯄꯇꯤ ꯄꯤꯔꯕꯗꯤ ꯚꯤꯝ ꯑꯔꯖꯨꯟ ꯑꯅꯤꯅ ꯂꯩꯄꯥꯛ ꯀꯌꯥ ꯀꯌꯥ ꯖꯣꯏ ꯇꯧꯗꯨꯅ ꯅꯤꯡꯊꯧ ꯀꯌꯥꯗꯒꯤ ꯂꯣꯏꯄꯣꯠ ꯈꯣꯝꯒꯠꯇꯨꯅ ꯃꯄꯨꯛ ꯍꯥꯡꯂꯕ ꯍꯁꯇꯤꯅꯥꯒꯤ ꯄꯨꯀꯩ ꯂꯟꯒꯩ ꯆꯣꯜꯂꯒꯅꯤ꯫ ꯄꯨꯀꯩ ꯂꯟꯒꯩ ꯆꯣꯜꯂꯕ ꯃꯇꯨꯡꯗ ꯅꯪꯒꯤ ꯃꯥꯃꯅ ꯄꯥꯟꯗꯣꯞ ꯃꯉꯥ ꯇꯥꯟꯊꯣꯛꯈ꯭ꯔꯒ ꯂꯣꯏꯔꯦ꯫ ꯀꯔꯤꯒꯤ ꯋꯥꯒꯅꯤ ꯏꯃꯥꯛꯅ? ꯃꯔꯝ ꯑꯁꯤꯅ ꯌꯨꯙꯤꯁꯊꯤꯔꯗ ꯖꯨꯕꯔꯥꯖ꯫ ꯃꯥꯃꯅ ꯍꯥꯏꯔꯤꯕ ꯋꯥꯗꯨ ꯑꯣꯏꯔꯔꯣꯏꯗꯕ ꯋꯥꯅꯤ ꯃꯥꯃ꯫ ꯌꯨꯙꯤꯁꯊꯤꯔꯗ ꯍꯁꯇꯤꯅꯥꯒꯤ ꯖꯨꯕꯔꯥꯖ ꯁꯤꯈꯤꯕꯅ ꯍꯦꯟꯅ ꯐꯔꯕꯅꯤ ꯑꯩ꯫ ꯄꯥꯕꯨꯡꯅ ꯅꯤꯡꯊꯧ ꯑꯣꯏꯔꯤ ꯍꯥꯏꯕꯇꯅꯤ꯫ ꯂꯩꯕꯥꯛ ꯑꯁꯦ ꯃꯥꯃ ꯄꯥꯟꯗꯣꯞ ꯃꯉꯥꯅ ꯄꯥꯟꯈ꯭ꯔꯕꯅꯤꯅꯦ꯫ ꯚꯤꯝ ꯑꯔꯖꯨꯟꯅ ꯅꯤꯡꯊꯧ ꯀꯌꯥꯗꯒꯤ ꯈꯣꯝꯒꯠꯂꯛꯄ ꯍꯤꯔꯥ, ꯃꯅꯤ, ꯃꯨꯛꯇꯥ, ꯁꯅꯥ, ꯂꯨꯄꯥ ꯀꯌꯥ ꯌꯥꯝꯕꯨꯡ ꯌꯨꯙꯤꯁꯊꯤꯔꯅ ꯄꯨꯀꯩꯗ ꯈꯔꯗꯃꯛ ꯊꯝꯂꯒ, ꯑꯌꯥꯝꯕꯅ ꯍꯁꯇꯤꯅꯥꯒꯤ ꯕ꯭ꯔꯥꯍꯃꯟ ꯕꯩꯁꯅꯕ, ꯂꯩꯇ ꯂꯥꯏꯔ ꯄ꯭ꯔꯖꯥ ꯀꯌꯥꯗ ꯅꯨꯡꯇꯤ ꯅꯨꯃꯤꯠ ꯈꯨꯗꯤꯡꯒꯤ ꯗꯥꯟ ꯇꯧꯔꯤ꯫ ꯄꯥꯕꯨꯡ ꯃꯍꯥꯔꯥꯖꯁꯨ ꯚꯤꯝ ꯑꯔꯖꯨꯟꯅ ꯇꯥꯜꯂꯛꯄ ꯂꯟꯅꯤꯅ ꯌꯨꯙꯤꯁꯊꯤꯔꯗ ꯀꯔꯤꯃꯠꯇ ꯍꯥꯏꯕ ꯉꯝꯗꯦ꯫ ꯌꯥꯝꯕꯨꯡ ꯌꯨꯙꯤꯁꯊꯤꯔꯅ ꯕ꯭ꯔꯥꯍꯃꯟ ꯄꯟꯗꯤꯠ ꯀꯌꯥꯗ ꯁꯅꯥ ꯂꯨꯄꯥ ꯗꯥꯟ ꯇꯧꯗꯨꯅ ꯃꯥꯒꯤ ꯃꯤ ꯈꯣꯝꯕ꯫ ꯑꯩꯒꯤ ꯏꯄꯥ ꯏꯕꯨꯡꯉꯣꯅ ꯃꯤꯠ ꯎꯗꯕꯅꯤꯅ ꯎꯗꯦ, ꯈꯪꯗꯦ ꯃꯗꯨꯕꯨ꯫ ꯗꯨꯔꯖꯣꯙꯟ꯫ ꯂꯩꯕꯥꯛ ꯄꯨꯝꯅꯃꯛ ꯄꯥꯟꯗꯣꯞ ꯃꯉꯥꯕꯨ ꯊꯥꯒꯠꯄꯒꯤ ꯋꯥꯔꯤ ꯅꯠꯇꯅ ꯑꯇꯩ ꯋꯥꯔꯤ ꯁꯥꯗꯦ ꯃꯥꯃ꯫ ꯑꯌꯨꯛ ꯅꯨꯡꯊꯤꯜ ꯅꯨꯃꯤꯗꯥꯡ ꯃꯇꯝ ꯄꯨꯝꯕꯗ ꯄꯥꯟꯗꯣꯞꯀꯤ ꯃꯒꯨꯟ ꯁꯛꯆꯔꯒ ꯄꯦꯟꯖꯔꯤ ꯍꯁꯇꯤꯅꯥ ꯄ꯭ꯔꯖꯥ ꯄꯨꯝꯅꯃꯛ꯫ ꯃꯁꯤꯗ ꯄꯤꯇꯥꯃ ꯚꯤꯁꯃ, ꯒꯨꯔꯨ ꯗ꯭ꯔꯣꯟ, ꯃꯤꯅꯥꯏ ꯃꯆꯥ ꯕꯤꯗꯨꯔꯅ ꯅꯥꯄꯜ ꯀꯥꯗꯅ ꯅꯣꯛꯂꯤ꯫ ꯑꯩꯗꯤ ꯃꯥꯃ, ꯃꯈꯣꯏꯒꯤ ꯃꯇꯧ ꯑꯁꯤ ꯌꯦꯡꯅꯤꯡꯗ꯭ꯔꯗꯨꯅ ꯑꯩꯒꯤ ꯀꯛ ꯑꯁꯤꯗꯒꯤ ꯍꯦꯟꯗ꯭ꯔꯤꯕ ꯃꯇꯝ ꯀꯨꯏꯔꯕꯅꯤ꯫ ꯃꯥꯃ꯫ ꯂꯝꯕꯤ ꯈꯨꯗꯤꯡ ꯄꯥꯟꯗꯣꯞꯀꯤ ꯖꯣꯏ꯫ ꯅꯪꯒꯤ ꯃꯥꯃꯁꯨ ꯅꯥꯀꯣꯡ ꯑꯁꯦ ꯃꯦꯜꯂꯒ ꯈꯥꯡꯂꯕꯅꯤ꯫ ꯉꯥꯏꯍꯥꯛ ꯂꯩꯔ ꯚꯤꯝꯅ ꯅꯤꯡꯊꯧ ꯑꯗꯨ ꯖꯣꯏ ꯇꯧꯔꯦ꯫ ꯚꯤꯝꯁꯦꯟꯒꯤ ꯖꯣꯏ! ꯚꯤꯝꯁꯦꯟꯒꯤ ꯖꯣꯏ ꯂꯥꯎꯕ ꯂꯣꯏꯗ꯭ꯔꯤꯉꯩ ꯃꯈꯣꯜ ꯇꯥꯕ ꯃꯈꯩ ꯍꯣꯁꯇꯤꯅꯥ ꯃꯊꯧ ꯂꯩꯇꯕ ꯄ꯭ꯔꯖꯥ ꯃꯌꯥꯝ ꯑꯁꯤꯅ ꯑꯃꯨꯛ ꯂꯥꯎꯔꯛꯂꯅꯤ, "ꯄꯥꯔꯊ ꯑꯔꯖꯨꯟꯒꯤ ꯖꯣꯏ!" ꯄꯥꯟꯗꯕ ꯃꯆꯤꯟ ꯃꯅꯥꯎ ꯃꯉꯥꯒꯤ ꯃꯒꯨꯟ ꯁꯛ ꯁꯣꯟꯕ ꯃꯈꯣꯏꯒꯤ ꯖꯣꯏꯙꯅꯤ ꯂꯥꯎꯕꯅ ꯍꯣꯁꯇꯤꯅꯥ ꯄ꯭ꯔꯖꯥꯒꯤ ꯊꯕꯛ ꯑꯣꯏꯈ꯭ꯔꯦ, ꯃꯥꯃꯥ꯫ ꯆꯥꯕ ꯊꯛꯄ ꯆꯪꯗꯦ, ꯄꯥꯟꯗꯕ ꯃꯉꯥ ꯊꯥꯒꯠꯂꯒ ꯂꯣꯏꯔꯦ ꯃꯈꯣꯏꯒꯤ ꯊꯕꯛ꯫ ꯕ꯭ꯔꯤꯀꯣꯗꯔ ꯚꯤꯝꯁꯦꯟꯒꯤ! ꯕ꯭ꯔꯤꯀꯣꯗꯔ ꯚꯤꯝꯁꯦꯟꯒꯤ! ꯇꯥꯎ! ꯁꯦꯅꯥꯄꯇꯤ ꯅꯀꯨꯜꯒꯤ! ꯇꯥꯎ! ꯇꯥꯎ! ꯁꯦꯅꯥꯄꯇꯤ ꯅꯀꯨꯜꯒꯤ! ꯃꯥꯃꯥ! ꯃꯥꯃꯥ, ꯌꯦꯡꯉꯨ! ꯎꯔꯕ꯭ꯔꯥ, ꯃꯥꯃꯥ? ꯎꯔꯕ꯭ꯔꯥ, ꯃꯥꯃꯥ, ꯌꯦꯡꯉꯨ! ꯏꯕꯨꯙꯧ ꯚꯤꯁꯃꯅ ꯆꯦꯟꯊꯣꯔꯛꯇꯨꯅ, ꯆꯦꯟꯊꯣꯔꯛꯇꯨꯅ ꯚꯤꯝꯁꯦꯟꯕꯨ ꯑꯣꯛꯂꯤꯕꯁꯦ! ꯔꯥꯖꯙꯥꯟ꯫ ꯀꯣꯟꯕ ꯀꯣꯟꯕꯅꯦ, ꯆꯨꯞꯄ ꯆꯨꯞꯄꯅꯦ꯫ ꯒꯨꯔꯨ ꯗ꯭ꯔꯣꯟꯁꯨ ꯆꯦꯟꯊꯣꯔꯛꯂꯤ꯫ ꯅꯤꯡꯉꯥꯏ ꯃꯆꯥ ꯕꯤꯗꯨꯔꯅ ꯆꯨꯝꯅ ꯄꯥꯟꯗꯕ ꯑꯣꯛꯄꯗꯒꯤ ꯍꯦꯟꯗꯣꯛꯇꯨꯅ ꯌꯨꯝꯊꯣꯡ ꯈꯨꯗꯤꯡ ꯄꯥꯟꯗꯕ ꯃꯉꯥꯒꯤ ꯃꯒꯨꯟ ꯊꯥꯒꯠꯄ, ꯍꯣꯁꯇꯤꯅꯥꯒꯤ ꯌꯨꯝꯊꯣꯡ ꯈꯨꯗꯤꯡ ꯀꯣꯏꯆꯦꯟ ꯆꯦꯟꯒꯗꯕ꯫ ꯃꯥꯃꯥ, ꯃꯥꯃꯥ, ꯍꯥꯏꯌꯨ, ꯑꯃꯨꯛꯇ ꯍꯥꯏꯌꯨ ꯃꯥꯃꯥ, ꯀꯔꯤ ꯀꯔꯝ ꯇꯧꯔꯒ ꯑꯩꯕꯨ ꯗꯨꯔꯖꯣꯙꯟ, ꯑꯩꯕꯨ ꯍꯣꯁꯇꯤꯅꯥꯒꯤ ꯖꯨꯕꯔꯥꯖꯅꯤ ꯍꯥꯏꯅ ꯂꯥꯎꯊꯣꯛꯍꯟꯕ ꯌꯥꯒꯗꯒꯦꯅꯦ ꯃꯥꯃꯥ? ꯗꯨꯔꯖꯣꯙꯟ꯫ ꯌꯥꯝꯕꯨꯡ ꯌꯨꯙꯤꯁꯊꯤꯔꯅ ꯖꯨꯕꯔꯥꯖ ꯑꯣꯏꯈ꯭ꯔꯕꯅꯤꯅ ꯄꯥꯕꯨꯡꯒꯤ ꯇꯨꯡꯗ ꯍꯣꯁꯇꯤꯅꯥꯒꯤ ꯃꯍꯥꯔꯥꯖ ꯌꯨꯙꯤꯁꯊꯤꯔ ꯑꯗꯨꯃꯛ ꯑꯣꯏꯈꯤꯕ ꯇꯥꯕꯅꯤ꯫ ꯃꯥꯃꯥ, ꯅꯃꯥ ꯍꯤꯡꯅꯤꯡꯗ꯭ꯔꯦ ꯃꯥꯃꯥ꯫ ꯍꯨ ꯆꯥꯗꯨꯅꯔ, ꯃꯩꯅꯨꯡꯗ ꯆꯣꯡꯁꯤꯟꯗꯨꯅꯔ ꯁꯤꯈꯤꯕ ꯅꯠꯇꯅ ꯎꯄꯥꯏ ꯂꯩꯇ꯭ꯔꯦ ꯃꯥꯃꯥ꯫ ꯀꯔꯤꯒꯤ ꯁꯤꯔꯨꯒꯗꯒꯦ ꯏꯃꯥ? ꯀꯔꯤꯒꯤ ꯁꯤꯔꯨꯒꯗꯒꯦ? ꯑꯩ ꯎꯄꯥꯏ ꯂꯩꯇ꯭ꯔꯦ꯫ ꯅꯪꯒꯤ ꯃꯥꯃ ꯁꯣꯀꯨꯅꯤ ꯍꯤꯡꯂꯤ꯫ ꯃꯥꯃꯥ꯫ ꯑꯗꯨꯕꯨ ꯂꯨꯔꯤꯕꯗꯤ ꯒꯪꯒꯥ ꯅꯟꯗꯣꯟ ꯚꯤꯁꯃ, ꯀꯨꯔꯨꯒꯤ ꯑꯍꯜ ꯃꯌꯥꯝꯅ ꯄ꯭ꯔꯖꯥꯗ ꯏꯟꯁꯤꯟꯗꯨꯅ ꯃꯤꯠ ꯇꯥꯡꯕꯅ ꯅꯤꯡꯊꯧ ꯑꯣꯏꯕ ꯂꯩꯕꯥꯛꯀꯤ ꯑꯃꯥꯡꯕꯅꯤ꯫ ꯌꯨꯙꯤꯁꯊꯤꯔꯕꯨ ꯅꯤꯡꯊꯧ ꯍꯥꯞꯂꯁꯤ ꯍꯥꯏꯅ ꯄ꯭ꯔꯖꯥꯁꯤꯡꯅ ꯐꯣꯡꯅ ꯉꯥꯡꯅꯕ ꯍꯧꯔꯕꯅꯤ ꯏꯃꯥ ꯏꯕꯨꯡꯉꯣ꯫ ꯉꯥꯡꯅꯔꯤꯕꯗꯣ ꯆꯨꯝꯂꯕꯅꯤ ꯃꯥꯃꯥ꯫ ꯄꯥꯟꯗꯕ ꯃꯉꯥꯒꯤ ꯃꯄꯥꯡꯒꯜ ꯃꯊꯧꯅꯥ ꯃꯍꯩ, ꯃꯈꯣꯏꯅ ꯑꯣꯏꯔꯤꯕ ꯐꯝ ꯄꯨꯝꯅꯃꯛ ꯑꯁꯤꯅ ꯍꯣꯁꯇꯤꯅꯥ ꯃꯈꯣꯏꯅ ꯄꯥꯜꯂꯤꯕꯅꯤ꯫ ꯑꯅꯨꯕ ꯏꯕꯨꯙꯧ ꯚꯤꯁꯃ, ꯒꯨꯔꯨ ꯗ꯭ꯔꯣꯟ, ꯔꯥꯖꯒꯨꯔꯨ ꯀ꯭ꯔꯤꯄ, ꯕꯤꯗꯨꯔ, ꯃꯈꯣꯏꯅ ꯄꯥꯟꯗꯕ ꯃꯉꯥꯇꯕꯨ ꯃꯆꯥꯅꯤ ꯃꯁꯨꯅꯤ ꯈꯜꯂꯤ꯫ ꯃꯥꯃ ꯏꯆꯤꯜ ꯏꯅꯥꯎ ꯑꯩꯈꯣꯏ 100ꯕꯨ ꯃꯤ ꯑꯣꯏꯅ ꯈꯟꯗꯦꯅꯦ ꯃꯥꯃ꯫ ꯃꯈꯣꯏꯅ ꯃꯤꯆꯪ ꯃꯤꯈꯥꯏ ꯅꯥꯏꯗ꯭ꯔꯕꯗꯤ ꯏꯆꯤꯜ ꯏꯅꯥꯎ 100ꯒꯤ ꯃꯅꯨꯡꯗ ꯐꯝ ꯑꯃꯈꯛꯇ ꯑꯣꯏꯔꯕꯁꯨ ꯄꯤꯕ ꯌꯥꯏꯅ ꯃꯥꯃ꯫ ꯗꯨꯔꯖꯣꯙꯟ ꯍꯤꯡꯕꯒꯤ ꯀꯥꯟꯅꯗꯦ ꯃꯥꯃ꯫ ꯃꯥꯃꯒꯤ ꯋꯥ ꯇꯥꯈꯣ꯫ ꯃꯥꯃꯒꯤ ꯋꯥꯁꯦ ꯄꯨꯡ ꯆꯪꯅ ꯇꯥꯈꯣ꯫ ꯃꯇꯥꯡ ꯑꯁꯤ ꯁꯥꯎꯕ ꯌꯥꯗꯦ꯫ ꯍꯔꯥꯎ ꯍꯔꯥꯎ ꯃꯈꯣꯏꯕꯨ ꯍꯦꯟꯅ ꯊꯥꯒꯠꯀꯗꯕꯅꯤ꯫ ꯀꯔꯤꯅꯣ? ꯃꯈꯣꯏꯒꯤ ꯖꯣꯏ ꯂꯥꯎꯒꯗꯕꯅꯤ꯫ ꯀꯔꯤ? ꯈꯠꯅ ꯆꯩꯅꯕ ꯇꯧꯗꯅ ꯚꯤꯝ ꯑꯔꯖꯨꯟꯅ ꯋꯥꯅ ꯅꯤꯡꯊꯧ ꯀꯌꯥꯒ ꯂꯥꯟꯊꯦꯡꯅꯗꯨꯅ ꯈꯣꯝꯂꯛꯄ ꯂꯣꯏꯄꯣꯠ ꯏꯃꯥꯀꯤꯅꯤ, ꯅꯪꯒꯤꯅꯤ꯫ ꯅꯅꯥꯎ ꯑꯅꯤꯅ ꯋꯥꯅ ꯄꯨꯖꯔꯛꯄꯒꯤ ꯗꯥꯟ ꯈꯔ ꯇꯧꯖꯕ ꯇꯧꯖꯁꯅꯨ ꯀꯩꯗꯧꯕ꯫ ꯀꯔꯝꯅ ꯃꯥꯃ? ꯀꯔꯝꯅ ꯑꯩꯒꯤ ꯑꯣꯏꯕ ꯌꯥꯒꯅꯤ? ꯂꯧꯁꯤꯡꯕ ꯃꯥꯃ, ꯅꯃꯥꯛꯇ ꯑꯃꯨꯛꯇ ꯇꯥꯛꯄꯤꯌꯨ꯫ ꯃꯥꯃꯅ ꯁꯤꯟꯕ ꯍꯥꯏꯕꯗ ꯌꯥꯎ, ꯏꯃꯥꯒꯤ ꯏꯕꯨꯡꯉꯣ꯫ ꯀꯔꯤ ꯑꯃꯠꯇ ꯋꯥꯗꯅ ꯄꯣꯔꯛꯄ ꯂꯟ ꯄꯨꯝꯅꯃꯛ ꯅꯪꯒꯤ ꯑꯣꯏꯍꯟꯒꯅꯤ꯫ ꯀꯔꯤ? ꯅꯪꯒꯤ ꯃꯥꯃ ꯁꯣꯀꯨꯅꯤ ꯂꯩꯔꯤ꯫ ꯍꯣꯁꯇꯤꯅꯥꯒꯤ ꯄꯨꯀꯩ ꯂꯟꯒꯩ ꯃꯄꯨꯡ ꯐꯥꯅ ꯆꯣꯟꯈꯤꯁꯅꯨ꯫ ꯃꯄꯨꯡ ꯐꯥꯔꯕ ꯃꯇꯝꯗ ꯇꯥꯟꯊꯣꯛꯈ꯭ꯔꯒ ꯂꯣꯏꯔꯦꯗꯅ ꯏꯃꯥꯛꯁꯤꯗꯤ꯫ ꯃꯥꯃ꯫ ꯁꯣꯀꯨꯅꯤꯗ ꯀꯔꯤ ꯂꯩꯇꯕ ꯊꯕꯛꯅꯤ? ꯏꯃꯥ ꯏꯕꯨꯡꯉꯣ ꯖꯨꯕꯔꯥꯖ ꯗꯨꯔꯖꯣꯙꯟꯅ ꯇꯧꯒꯗꯕ ꯃꯥꯃ! ꯅꯃꯥꯛꯇ ꯃꯤꯀꯨꯞ ꯑꯁꯤꯗ ꯖꯨꯕꯔꯥꯖ ꯍꯥꯏꯅ ꯀꯧꯕꯤꯒꯅꯨ ꯃꯥꯃ꯫ ꯗꯨꯔꯖꯣꯙꯟ꯫ ꯀꯅꯥꯒꯨꯝꯕꯅ ꯇꯥꯈ꯭ꯔꯒ ꯅꯣꯛꯅꯈꯤꯒꯅꯤ꯫ ꯏꯃꯥꯛꯁꯤꯗꯤ꯫ ꯑꯩ ꯏꯀꯥꯏ꯫ ꯍꯦꯔꯥ ꯏꯃꯥꯛꯁꯤꯗꯤ꯫ ꯑꯣꯏꯐꯝ ꯊꯣꯛꯇꯕ ꯌꯨꯙꯤꯁꯊꯤꯔꯕꯨ ꯍꯣꯁꯇꯤꯅꯥꯒꯤ ꯖꯨꯕꯔꯥꯖ ꯍꯥꯞꯄꯗꯤ ꯄ꯭ꯔꯖꯥꯁꯤꯡꯒꯤ ꯃꯄꯨꯛ ꯄꯦꯟꯅꯅꯕꯅꯤ, ꯂꯩꯄꯥꯛꯀꯤ ꯏꯔꯥꯡꯁꯨ ꯅꯦꯝꯅꯅꯕꯅꯤ꯫ ꯌꯨꯙꯤꯁꯊꯤꯔꯕꯨ ꯖꯨꯕꯔꯥꯖ ꯍꯥꯞꯂꯒ ꯅꯅꯥꯎꯁꯤꯡꯗ ꯐꯝ ꯄꯤꯔꯒ ꯚꯤꯝ ꯑꯔꯖꯨꯟꯕꯨ ꯅꯤꯡꯊꯧꯁꯤꯡꯗꯒꯤ ꯁꯅꯥ ꯂꯨꯄꯥ ꯂꯟ ꯃꯌꯥꯝ ꯑꯃ ꯈꯣꯝꯍꯜꯂꯒ ꯍꯣꯁꯇꯤꯅꯥꯒꯤ ꯄꯨꯀꯩ ꯂꯟꯒꯩ ꯆꯣꯟꯅꯅꯕ ꯁꯤꯟꯕ ꯏꯕꯥ ꯏꯕꯨꯡꯉꯣ ꯃꯍꯥꯔꯥꯖ ꯙ꯭ꯔꯤꯇꯔꯥꯁꯇꯒꯤ ꯐꯔꯕ ꯊꯧꯁꯤꯜꯅꯤ꯫ ꯏꯃꯥꯒꯤꯗꯤ ꯌꯥꯝꯅ ꯐꯔꯕꯅꯤ꯫ ꯂꯟ ꯈꯣꯝꯕ ꯇꯥꯔꯕꯗꯤ ꯂꯥꯟꯊꯦꯡꯅꯕ, ꯂꯥꯟꯊꯦꯡꯅꯕ ꯍꯥꯏꯕꯁꯤꯗꯤ ꯆꯨꯝꯅ ꯃꯥꯏꯊꯤꯕ ꯆꯣꯞꯄꯗ ꯅꯠꯇꯅ ꯊꯋꯥꯏ ꯃꯥꯡꯒꯗꯧꯔꯤ꯫ ꯃꯥꯃ꯫ ꯂꯥꯟꯕꯨ ꯅꯨꯡꯉꯥꯏꯕ ꯊꯕꯛꯂꯅꯦ ꯏꯃꯥꯒꯤ ꯏꯕꯨꯡꯉꯣ? ꯑꯄꯪꯕ ꯚꯤꯝ ꯑꯔꯖꯨꯟ ꯂꯥꯟ ꯆꯠꯆꯁꯅꯨ, ꯂꯣꯏꯄꯣꯠ ꯃꯌꯥꯝ ꯑꯃ ꯈꯣꯝꯒꯠꯁꯅꯨ, ꯏꯃꯥꯒꯤ ꯏꯕꯨꯡꯉꯣ ꯖꯨꯕꯔꯥꯖ꯫ ꯃꯥꯃ! ꯑꯩꯉꯣꯟꯗ ꯖꯨꯕꯔꯥꯖ ꯀꯧꯕꯁꯦ ꯃꯀꯨ ꯃꯃꯥꯛꯅ ꯇꯧꯖꯕ ꯁꯥꯔꯤꯕꯁꯦ ꯍꯥꯏꯅ ꯅꯣꯛꯅꯈꯤꯒꯅꯤ ꯍꯥꯏꯕꯅꯤꯅꯦ ꯍꯣꯁꯇꯤꯅꯥꯒꯤ ꯄ꯭ꯔꯖꯥꯅ꯫ ꯀꯔꯤꯒꯤ ꯅꯣꯛꯅꯒꯗꯧꯔꯤꯕ? ꯍꯣꯁꯇꯤꯅꯥꯁꯤꯕꯨ ꯄꯥꯟꯗꯣꯞꯀꯤ ꯃꯤ ꯉꯥꯛꯇꯔꯣ? ꯏꯀꯨ ꯏꯃꯥꯛꯀꯤꯗꯤ ꯃꯤ ꯂꯩꯇ꯭ꯔꯕ꯭ꯔꯣ? ꯚꯤꯝ ꯑꯔꯖꯨꯟꯅ ꯇꯥꯜꯂꯛꯄ ꯁꯅꯥ ꯂꯨꯄꯥ ꯃꯌꯥꯝ ꯑꯁꯤ ꯑꯩꯈꯣꯏꯒꯤ ꯃꯤꯁꯤꯡꯗ, ꯃꯟꯇ꯭ꯔꯤꯁꯤꯡꯗ ꯌꯦꯟꯊꯣꯛꯀꯅꯤ꯫ ꯃꯥꯃ꯫ ꯂꯩꯇ ꯂꯥꯏꯔ ꯄ꯭ꯔꯖꯥ ꯀꯌꯥ ꯄꯤꯖ ꯄꯤꯊꯛ ꯇꯧꯒꯅꯤ꯫ ꯌꯨꯝ ꯈꯨꯗꯤꯡꯗ ꯁꯅꯥ ꯂꯨꯄꯥ ꯌꯦꯜꯂꯒ ꯍꯥꯏꯍꯟꯒꯗꯕꯅꯤ꯫ ꯖꯨꯕꯔꯥꯖꯗꯤ ꯗꯨꯔꯖꯣꯙꯟ ꯑꯣꯏꯐꯝ ꯊꯣꯛꯄꯅꯤ꯫ ꯌꯨꯙꯤꯁꯊꯤꯔꯗ ꯃꯟꯇ꯭ꯔꯤ ꯑꯣꯏꯍꯟꯕ ꯑꯩꯈꯣꯏ ꯌꯥꯏ꯫ ꯍꯧꯖꯤꯛ ꯍꯧꯖꯤꯛꯀꯤ ꯅꯤꯡꯊꯧꯒꯤ ꯃꯆꯥ ꯗꯨꯔꯖꯣꯙꯟꯕꯨ ꯖꯨꯕꯔꯥꯖ ꯑꯣꯏꯍꯟꯒꯗꯕꯅꯤ ꯍꯥꯏꯅ ꯂꯝꯕꯤꯗ, ꯁꯣꯔꯣꯛꯇ ꯂꯥꯎ ꯈꯣꯡꯍꯟꯒꯗꯕꯅꯤ꯫ ꯁꯅꯥ ꯂꯨꯄꯥ ꯁꯦꯟꯅ ꯉꯝꯗꯕ ꯀꯔꯤꯕꯨ ꯂꯩꯕꯒꯦꯅꯦ, ꯃꯥꯃ, ꯅꯤꯡꯊꯧ? ꯖꯨꯕꯔꯥꯖ ꯐꯥꯎꯕ ꯃꯨꯟꯕꯤꯈ꯭ꯔꯕ ꯅꯃꯥꯛꯇ ꯅꯤꯡꯊꯧ, ꯃꯥꯃ, ꯃꯤ ꯇꯥꯈꯤꯅꯤꯅꯦ, ꯃꯥꯃ꯫ ꯑꯃꯨꯛꯁꯨ ꯍꯥꯏꯔꯤ ꯏꯃꯥꯛ ꯅꯤꯡꯊꯧ꯫ ꯃꯥꯃ꯫ ꯅꯤꯡꯊꯧ ꯅꯠꯇꯅ ꯀꯔꯅꯕꯨ, ꯇꯣꯜꯂꯕ ꯁꯨꯗ꯭ꯔ ꯀꯔꯅꯕꯨ ꯑꯪꯒꯗꯦꯁꯀꯤ ꯅꯤꯡꯊꯧ ꯍꯥꯞꯄ ꯉꯝꯕ ꯀꯅꯥ ꯂꯩ? ꯒꯪꯒꯥꯅꯟꯗꯣꯟ ꯚꯤꯁꯃꯅ ꯉꯝꯕ꯭ꯔꯣ? ꯑꯁꯇ꯭ꯔꯒꯨꯔꯨ ꯗ꯭ꯔꯣꯅ ꯉꯝꯕ꯭ꯔꯥ? ꯏꯃꯥꯛꯇꯅ ꯉꯝꯕ ꯅꯠꯇ꯭ꯔꯅꯦ, ꯏꯃꯥꯛ ꯅꯤꯡꯊꯧ? ꯃꯥꯃ꯫ ꯂꯩꯄꯥꯛ ꯄꯨꯝꯕ ꯆꯣꯟꯅ ꯇꯤꯜꯂꯕ ꯈꯨꯠꯂꯥꯏ ꯄꯔꯤꯈꯥ ꯅꯨꯃꯤꯠꯇꯨ ꯅꯠꯇ꯭ꯔꯅꯦ? ꯃꯥꯃ꯫ ꯀꯔꯅꯕꯨ ꯑꯪꯒꯗꯦꯁꯀꯤ ꯅꯤꯡꯊꯧ ꯍꯥꯞꯈꯤꯕ? ꯑꯗꯨꯕꯨꯗꯤ ꯃꯥꯃ, ꯅꯃꯥꯛ ꯗꯨꯔꯖꯣꯙꯟꯅꯤꯗꯅ꯫ ꯃꯇꯝꯗꯨꯗ ꯚꯤꯁꯃ, ꯗ꯭ꯔꯣꯟ, ꯀ꯭ꯔꯤꯄ ꯊꯤꯡꯅꯅꯕ ꯐꯅ ꯀꯟꯅ ꯍꯣꯠꯅꯖꯩ꯫ ꯃꯈꯣꯏꯅ ꯉꯝꯈꯤꯕ꯭ꯔꯣ, ꯏꯃꯥꯛ ꯅꯤꯡꯊꯧꯕꯨ? ꯃꯥꯃ꯫ ꯏꯃꯥꯛ ꯅꯤꯡꯊꯧꯗꯅ ꯉꯝꯕ꯫ ꯃꯥꯃ, ꯍꯧꯖꯤꯛ ꯈ꯭ꯋꯥꯏꯗꯒꯤ ꯂꯨꯔꯤꯕꯗꯤ ꯄꯥꯟꯗꯣꯞꯄꯨ ꯀꯔꯝ ꯇꯧꯅ ꯃꯥꯡꯍꯟꯒꯅꯤ? ꯃꯁꯤ ꯍꯧꯖꯤꯛꯇꯤ ꯂꯩꯕꯥꯛ ꯄꯨꯝꯅꯃꯛ ꯃꯈꯣꯏꯒꯤ ꯑꯣꯏꯈ꯭ꯔꯦ꯫ ꯑꯆꯧꯕ ꯐꯝ ꯃꯈꯩꯁꯨ ꯃꯈꯣꯏꯅ ꯂꯣꯏꯅ ꯄꯥꯏꯈ꯭ꯔꯦ꯫ ꯌꯨꯙꯤꯁꯊꯤꯔꯅ ꯖꯨꯕꯔꯥꯖ, ꯅꯀꯨꯜꯅ ꯁꯦꯅꯥꯄꯇꯤ, ꯁꯍꯗꯦꯕꯅ ꯑꯊꯣꯏꯕ ꯄ꯭ꯔꯙꯥꯟ ꯃꯟꯇ꯭ꯔꯤ꯫ ꯀꯔꯤꯁꯨ ꯂꯩꯇꯦ, ꯏꯃꯥꯛ ꯅꯤꯡꯊꯧ꯫ ꯃꯥꯃꯒꯤ ꯋꯥ ꯇꯥꯎ꯫ ꯃꯥꯃ꯫ ꯋꯥꯐꯝ ꯑꯁꯤ ꯏꯆꯦ ꯏꯕꯦꯝꯃ ꯃꯍꯥꯔꯥꯅꯤ ꯒꯟꯙꯥꯔꯤ ꯇꯥꯍꯟꯗꯅ, ꯏꯕꯥ ꯏꯕꯨꯡꯉꯣ ꯃꯍꯥꯔꯥꯖꯗ ꯂꯩꯕ ꯃꯇꯝꯗ ꯏꯃꯥꯛꯅ ꯅꯄꯥꯕꯨꯡ ꯃꯍꯥꯔꯥꯖꯗ ꯍꯥꯏꯒꯗꯕꯅꯤ꯫ ꯀꯔꯤ ꯋꯥꯐꯝꯅꯣ, ꯃꯥꯃ? ꯄꯥꯟꯗꯣꯞ ꯃꯉꯥꯅ ꯍꯣꯁꯇꯤꯅꯥꯗ ꯂꯩꯔꯤꯕ ꯃꯈꯩ ꯅꯆꯥ 100ꯕꯨ ꯀꯅꯥꯅꯁꯨ ꯁꯤꯡꯊꯥꯅꯔꯔꯣꯏ꯫ ꯑꯉꯝ ꯑꯊꯧ ꯄꯨꯝꯅꯃꯛꯁꯨ ꯑꯩꯈꯣꯏꯕꯨ ꯊꯑꯣꯏꯕꯤꯗ꯭ꯔꯦ ꯍꯥꯏꯕ ꯄꯥꯕꯨꯡ ꯃꯍꯥꯔꯥꯖꯗꯤ ꯈꯪꯕꯤꯗ꯭ꯔꯦ꯫ ꯅꯆꯥ 100ꯒꯤ ꯌꯦꯡꯕꯤꯗꯨꯅ ꯄꯥꯟꯗꯣꯞ ꯃꯉꯥꯕꯨ ꯍꯣꯁꯇꯤꯅꯥꯗꯒꯤ ꯂꯥꯞꯅ ꯊꯝꯕꯤꯈꯣ꯫ ꯑꯩꯈꯣꯏꯒꯤ ꯂꯩꯔꯤꯕ ꯂꯩꯕꯥꯛꯁꯤꯡꯒꯤ ꯃꯅꯨꯡꯗ ꯈ꯭ꯋꯥꯏꯗꯒꯤ ꯆꯥꯎꯈꯠꯇꯕ ꯃꯤ ꯑꯣꯏꯅ ꯊꯟꯅ ꯂꯩꯕ ꯃꯐꯝ ꯑꯃ ꯈꯜꯂꯒ ꯄꯥꯟꯗꯣꯞ ꯃꯉꯥꯒꯤ ꯁꯔꯨꯛ ꯇꯝꯕꯤꯈꯣ꯫ ꯃꯐꯝ ꯑꯗꯨꯗ ꯃꯈꯣꯏꯕꯨ ꯂꯩꯍꯟꯕꯤꯌꯨ꯫ ꯑꯩꯈꯣꯏ ꯂꯩꯇ꯭ꯔꯕꯗꯤ ꯅꯆꯥꯁꯤꯡꯕꯨ ꯍꯣꯁꯇꯤꯅꯥ ꯄ꯭ꯔꯖꯥꯅ ꯁꯤꯡꯊꯥꯅꯔꯛꯀꯅꯤ꯫ ꯑꯁꯨꯝꯅ ꯅꯄꯥꯕꯨꯡ ꯃꯍꯥꯔꯥꯖꯗ ꯊꯃꯣꯏ ꯁꯣꯛꯅ ꯍꯥꯏꯕꯤꯒꯗꯕꯅꯤ꯫ ꯂꯩꯄꯥꯛ ꯑꯁꯤꯗꯒꯤ ꯆꯠꯈꯤꯅꯕ ꯇꯛꯁꯤꯟꯕꯤꯒꯗꯕꯅꯤ꯫ ꯅꯄꯥꯕꯨꯡ ꯏꯕꯨꯡꯉꯣ ꯙ꯭ꯔꯤꯇꯔꯥꯁꯇ꯭ꯔ ꯁꯣꯏꯗꯅ ꯌꯥꯒꯅꯤ, ꯃꯍꯥꯔꯥꯖ꯫ ꯆꯨꯝꯃꯤ, ꯃꯥꯃ꯫ ꯆꯨꯝꯃꯤ꯫ ꯃꯈꯣꯏꯅ ꯍꯣꯁꯇꯤꯅꯥꯗ ꯍꯦꯛ ꯂꯩꯔꯤ ꯃꯈꯩꯗꯤ ꯅꯃꯥꯛꯀꯤ ꯏꯖꯠ, ꯁꯟꯃꯥꯟ, ꯃꯥꯟ, ꯃꯔꯖꯗꯥ ꯑꯃꯠꯇ ꯂꯩꯔꯔꯣꯏ꯫ ꯄꯥꯟꯗꯣꯞ ꯃꯉꯥꯅ ꯑꯇꯣꯞꯄ ꯂꯩꯕꯥꯛꯇ ꯂꯩꯍꯟꯈ꯭ꯔꯕꯗꯇ ꯑꯩꯍꯥꯛ ꯁꯥꯟꯇꯤ ꯐꯪꯒꯅꯤ, ꯄꯣꯊꯥꯕ ꯐꯪꯒꯅꯤ꯫ ꯅꯠꯇ꯭ꯔꯕꯗꯤ ꯄ꯭ꯔꯖꯥꯁꯤꯡꯅ ꯄꯥꯟꯗꯕꯀꯤ ꯃꯇꯤꯛ ꯃꯒꯨꯟ ꯁꯛ ꯁꯣꯟꯕ ꯃꯈꯣꯏꯒꯤ ꯖꯣꯏꯙꯅꯤꯗ ꯑꯩꯍꯥꯛ ꯉꯥꯎꯗꯨꯅ ꯆꯠꯂꯛꯀꯅꯤ꯫ ꯌꯥꯝꯕꯨꯡ ꯌꯨꯙꯤꯁꯊꯤꯔ, ꯑꯔꯖꯨꯟ, ꯁꯍꯗꯦꯕ, ꯅꯀꯨꯜ, ꯑꯩꯍꯥꯛ ꯃꯈꯣꯏꯕꯨ ꯁꯥꯎꯗꯦ ꯃꯥꯃꯥ꯫ ꯗꯨꯔꯖꯣꯙꯟ꯫ ꯚꯤꯝ, ꯚꯤꯝꯒꯤ ꯃꯁꯛ ꯍꯦꯛ ꯎꯕꯗ ꯃꯥꯃꯥ ꯑꯩ ꯂꯩꯐꯝ ꯈꯪꯗꯦ꯫ ꯃꯍꯥꯛꯄꯨ ꯑꯉꯝꯕ ꯎꯄꯥꯏꯅ ꯍꯥꯠꯀꯅꯤ, ꯃꯥꯡꯍꯟꯒꯅꯤ꯫ ꯃꯥꯃꯥ, ꯚꯤꯝꯕꯨ ꯃꯇꯧ ꯀꯔꯝꯅ ꯎꯠ ꯑꯣꯏꯅ ꯃꯥꯡꯍꯟꯕ ꯌꯥꯒꯅꯤ? ꯑꯩ ꯃꯍꯥꯛꯁꯤꯗꯤ ꯌꯥꯝꯅ ꯂꯥꯏꯈ꯭ꯔꯕ ꯋꯥꯅꯤ꯫ ꯂꯨꯔꯤꯕꯗꯤ ꯀꯅꯥ ꯈꯪꯍꯟꯕ ꯌꯥꯗꯕ, ꯏꯆꯦ ꯏꯕꯦꯝꯃ ꯃꯍꯥꯔꯥꯅꯤ ꯒꯟꯙꯥꯔꯤ ꯐꯥꯎꯕ ꯈꯪꯍꯟꯕ ꯌꯥꯗꯦ, ꯗꯨꯔꯖꯣꯙꯟ꯫ ꯃꯥꯃꯥ꯫ ꯅꯪꯒꯤ ꯃꯥꯃꯅ ꯍꯥꯏꯒꯗꯧꯔꯤꯕ ꯋꯥ ꯑꯁꯤ ꯃꯥꯃꯥ꯫ ꯌꯥꯝꯅ ꯆꯦꯛꯁꯤꯟꯅ ꯇꯥꯎ꯫ ꯊꯕꯛ ꯑꯁꯤ ꯄꯥꯡꯊꯣꯛꯄ ꯉꯝꯕ ꯃꯤ ꯑꯗꯨꯗ ꯃꯇꯤꯛ ꯆꯥꯕ ꯁꯅꯥ ꯂꯨꯄꯥ ꯏꯀꯥꯏ ꯈꯨꯝꯅꯔꯕ ꯐꯝ ꯄꯥꯏꯍꯟꯒꯗꯕꯅꯤ, ꯄꯤꯒꯗꯕꯅꯤ ꯅꯄꯥꯕꯨꯡ ꯃꯍꯥꯔꯥꯖꯅ꯫ ꯀꯔꯤ ꯀꯔꯝꯅ, ꯀꯔꯤ ꯀꯔꯝꯅ ꯄꯥꯟꯗꯕ ꯃꯉꯥ ꯎꯠ ꯑꯣꯏꯍꯟꯁꯤꯒꯦ, ꯃꯥꯃꯥ? ꯏꯕꯥ ꯏꯕꯨꯡꯉꯣ ꯃꯍꯥꯔꯥꯖꯅ꯫ ꯇꯥꯎ꯫ ꯍꯥꯏꯕꯤꯌꯨ, ꯃꯥꯃꯥ꯫ ꯇꯥꯎ, ꯗꯨꯔꯖꯣꯙꯟ꯫ ꯏꯕꯥ ꯏꯕꯨꯡꯉꯣ ꯃꯍꯥꯔꯥꯖꯅ ꯃꯈꯣꯏꯒꯤ ꯂꯩꯄꯥꯛ ꯇꯣꯉꯥꯟꯅ ꯄꯤꯔꯅꯤ ꯍꯦꯛ ꯌꯥꯕꯒ꯫ ꯃꯃꯤꯠ ꯃꯅꯥ ꯌꯥꯝꯅ ꯁꯤꯡꯕ, ꯃꯇꯤꯛ ꯆꯥꯕ ꯃꯤ ꯑꯃꯕꯨ ꯃꯇꯤꯛ ꯆꯥꯕ ꯐꯝꯒ ꯂꯣꯏꯅꯅ ꯁꯅꯥ ꯂꯨꯄꯥ ꯀꯌꯥ ꯄꯤꯔꯒ ꯌꯥꯝꯅ ꯐꯖꯕ ꯃꯑꯣꯡꯗ ꯃꯈꯣꯏꯒꯤ ꯂꯩꯅꯅꯕ ꯀꯣꯅꯨꯡ ꯑꯃ ꯁꯥꯒꯗꯕꯅꯤ꯫ ꯀꯣꯅꯨꯡ? ꯌꯨꯝ ꯑꯗꯨꯒꯤ ꯆꯥꯎꯔꯕ ꯌꯨꯝꯕꯤ, ꯐꯩꯔꯦꯜ, ꯎꯈꯣꯡ ꯃꯆꯥ ꯄꯨꯝꯅꯃꯛ ꯆꯥ, ꯘꯤ, ꯊꯥꯎꯅ ꯍꯥꯜꯂꯒ ꯁꯥꯒꯗꯕ ꯀꯣꯅꯨꯡꯅꯤ꯫ ꯃꯩ ꯍꯦꯛ ꯆꯨꯕꯗ ꯃꯐꯝ ꯑꯗꯨꯗꯒꯤ ꯀꯅꯥ ꯆꯦꯟꯕ ꯉꯝꯗꯅꯕ ꯃꯩꯅ ꯆꯥꯛꯇꯨꯅ ꯎꯠ ꯑꯣꯏꯅꯅꯕ, ꯀꯔꯤꯒꯨꯝꯕ ꯇꯧꯉꯝꯗꯕ ꯂꯩꯇꯕ ꯚꯤꯝꯅ ꯆꯣꯡꯊꯣꯛꯈꯤꯕ ꯉꯝꯗꯅꯕ ꯀꯣꯅꯨꯡ ꯑꯗꯨꯒꯤ, ꯌꯨꯝ ꯑꯗꯨꯒꯤ ꯑꯀꯣꯏꯕꯗ ꯚꯤꯝꯅ ꯆꯣꯡꯕ ꯉꯝꯗꯅꯕ ꯑꯆꯧꯕ ꯑꯔꯨꯕ ꯊꯥꯡꯒꯕꯥꯠ ꯑꯃ ꯇꯧꯒꯅꯤ꯫ ꯘꯤ ꯊꯥꯎꯅ ꯊꯥꯡꯒꯕꯥꯠ ꯑꯗꯨ ꯊꯜꯍꯟꯒꯅꯤ꯫ ꯚꯤꯝꯅ ꯆꯦꯟꯊꯣꯔꯛꯄꯗ ꯊꯥꯡꯒꯕꯥꯠ ꯑꯗꯨꯗ ꯇꯥꯗꯨꯅ ꯃꯩꯅ ꯆꯥꯛꯇꯨꯅ ꯎꯠ ꯑꯣꯏꯅꯅꯕ, ꯀꯅꯥ ꯈꯪꯗꯅꯕ ꯊꯥꯡꯒꯕꯥꯠ ꯑꯗꯨꯒꯤ ꯃꯊꯛꯇ ꯎꯄꯥꯛ, ꯃꯊꯛꯇ ꯄꯥꯅ ꯂꯩꯄꯥꯛ ꯁꯤꯔꯒ ꯐꯖꯔꯕ ꯅꯥꯄꯤ ꯊꯥꯒꯅꯤ꯫ ꯃꯩ ꯍꯦꯛ ꯆꯨꯕꯗ ꯄꯟꯆ ꯄꯥꯟꯗꯕ ꯃꯃꯥ ꯂꯨꯈ꯭ꯔꯥꯕꯤꯒ ꯀꯣꯟꯅꯅ ꯎꯠ ꯑꯣꯏꯅ ꯇꯨꯝꯒꯅꯤ꯫ ꯀꯗꯥꯏꯗꯅꯣ, ꯀꯗꯥꯏꯗꯅꯣ ꯃꯈꯣꯏꯅ ꯆꯦꯟꯗꯨꯅ ꯍꯤꯡꯒꯗꯕ? ꯁꯣꯏꯗ꯭ꯔꯦ ꯃꯥꯃ, ꯁꯣꯏꯗꯅ ꯎꯠ ꯑꯣꯏꯅ ꯇꯨꯝꯂꯅꯤ꯫ ꯑꯩꯅ ꯄꯥꯕꯨꯡ ꯃꯍꯥꯔꯥꯖꯇ ꯌꯥꯅꯕ ꯍꯥꯏꯒꯅꯤ꯫ ꯌꯥꯗ꯭ꯔꯒꯅ ꯑꯩꯒꯤ ꯊꯋꯥꯏ ꯊꯥꯒꯅꯤ꯫ ꯃꯁꯤ ꯑꯩꯒꯤ ꯑꯔꯦꯞꯄ ꯋꯥꯅꯤ ꯃꯥꯃ꯫ ꯑꯐꯕ ꯊꯕꯛꯇ ꯃꯇꯝ ꯃꯥꯡꯍꯟꯕ ꯀꯥꯟꯅꯗꯦ꯫ ꯉꯁꯤꯃꯛ ꯄꯥꯕꯨꯡ ꯃꯍꯥꯔꯥꯖꯇ ꯍꯥꯏꯒꯅꯤ꯫ ꯉꯁꯤ ꯅꯠꯇꯦ, ꯍꯧꯖꯤꯛꯃꯛ ꯍꯥꯏꯒꯅꯤ꯫ ꯃꯥꯃ, ꯆꯥꯒꯤ ꯊꯥꯎꯅ ꯊꯟꯅ ꯍꯥꯟꯕ ꯀꯣꯅꯨꯡ, ꯃꯩ ꯍꯦꯛ ꯆꯨꯕꯗ ꯃꯤꯀꯨꯞꯇ ꯇꯨꯝꯅ ꯆꯥꯛꯀꯗꯕ ꯄꯥꯟꯗꯣꯞ ꯃꯉꯥ, ꯃꯃꯥꯒ ꯂꯣꯏꯅꯅ ꯎꯠ ꯑꯣꯜꯂꯒꯗꯕ꯫ ꯗꯨꯔꯖꯣꯙꯟꯒꯤ ꯌꯦꯛꯅ ꯆꯤꯡꯈꯪ ꯂꯩꯔꯔꯣꯏ꯫ ꯏꯅꯥꯎ 99ꯒ ꯂꯣꯏꯅꯅ ꯏꯅꯤꯡ ꯇꯝꯅ ꯄꯥꯟꯒꯅꯤ꯫ ꯆꯠꯂꯦ, ꯆꯠꯂꯦ ꯃꯥꯃ, ꯑꯩ ꯄꯥꯕꯨꯡ ꯃꯍꯥꯔꯥꯖꯒꯤ ꯅꯥꯛꯇ꯫ अग्निदो गरदशैवम् अस्त्रपाणिर्धन अप्पः खेत्रदार अप्प हरिच्चो शरेत्य अततायन। ꯃꯩꯅꯨꯡꯗ ꯅꯠꯇ꯭ꯔꯒ ꯍꯨ ꯄꯤꯖꯗꯨꯅ ꯅꯠꯇ꯭ꯔꯒ ꯈꯨꯠꯂꯥꯏ ꯂꯧꯅꯝ ꯇꯧꯗꯨꯅ ꯃꯔꯜ ꯃꯊꯨꯝ ꯇꯨꯝꯅ ꯃꯥꯡꯍꯟꯗꯨꯅ ꯁꯤꯡꯍꯥꯁꯟ, ꯁꯝꯄꯇꯤ, ꯅꯨꯄꯤ ꯑꯉꯥꯡ ꯁꯣꯛꯅ ꯑꯇꯇꯥꯏ ꯇꯔꯨꯛꯇ ꯄꯥꯟꯗꯝ ꯁꯥꯍꯜꯂꯨ꯫ ꯃꯗꯨꯗ ꯅꯌꯥꯝꯕ 99ꯒꯤ ꯂꯃꯟ ꯁꯤꯡꯕ ꯉꯝꯒꯅꯤ꯫ ꯍꯟꯗꯛꯇꯤ ꯘꯤ ꯊꯥꯎ ꯆꯥꯒꯤ ꯌꯨꯝ ꯃꯩ ꯊꯥꯔꯒ ꯄꯥꯟꯗꯝ ꯁꯥꯍꯜꯂꯨ꯫ ꯀꯔꯤꯒꯨꯝꯕ ꯄꯟꯆ ꯄꯥꯟꯗꯝ ꯃꯉꯥ ꯊꯋꯥꯏ ꯊꯥ꯫ ꯑꯩꯗꯤ ꯂꯃꯟ ꯃꯪꯗꯅ ꯏꯌꯥꯝꯕ 99ꯅ ꯁꯤꯈꯤꯕ ꯃꯐꯝ ꯑꯗꯨꯗ ꯆꯥꯗ ꯊꯛꯇꯅ ꯏꯌꯥꯝꯕꯁꯤꯡꯒꯤ ꯃꯇꯨꯡ ꯏꯟꯕ ꯑꯇꯃꯥꯒ꯫ ꯅꯠꯇꯦ, ꯅꯠꯇꯦ, ꯑꯩꯒꯤ ꯋꯥꯈꯜ ꯂꯥꯜꯂꯦ꯫ ꯁꯤꯡꯂꯕ ꯕꯤꯗꯨꯔ ꯂꯩꯔꯤ꯫ ꯃꯍꯥꯛꯇꯤ ꯃꯃꯤꯠꯇ ꯎꯁꯤꯟꯕꯗ ꯂꯣꯏꯅ ꯈꯪꯒꯅꯤ꯫ ꯃꯩꯅꯨꯡꯗꯒꯤ ꯃꯆꯥ ꯃꯉꯥ ꯀꯟꯅꯅꯕ ꯃꯍꯥꯛꯅ ꯁꯣꯏꯗꯅ ꯁꯤꯜꯂꯛꯀꯅꯤ꯫ ꯕꯤꯗꯨꯔꯒꯤ ꯃꯊꯛꯇ ꯖꯒꯠ ꯄꯨꯝꯅꯃꯛꯀꯤ ꯃꯕꯨꯡꯉꯣ ꯁ꯭ꯔꯤ ꯚꯒꯋꯥꯟ ꯁ꯭ꯔꯤ ꯀ꯭ꯔꯤꯁꯅꯒꯤ ꯊꯋꯥꯏ ꯃꯉꯥꯅꯤ ꯄꯥꯟꯗꯝ ꯃꯉꯥ꯫ ꯀꯔꯤ ꯂꯩꯇꯕ ꯃꯩꯅꯨꯡꯗ ꯁꯤꯕ ꯑꯣꯏꯊꯣꯛꯇꯕꯅꯤ꯫ ꯀꯔꯤ ꯂꯩꯇꯕ ꯃꯩꯅꯨꯡꯗ ꯁꯤꯕ ꯑꯣꯏꯊꯣꯛꯇꯕꯅꯤ꯫ ꯀꯥꯜꯀꯨꯠ ꯍꯨ ꯆꯥꯕꯗ ꯁꯤꯗꯕ ꯚꯤꯝ ꯃꯩꯅꯨꯡꯗ ꯁꯤꯕ ꯍꯧꯅꯗꯦ꯫ ꯍꯨ ꯌꯥꯎꯕ ꯂꯗꯨ ꯃꯕꯨꯛ ꯊꯟꯅ ꯄꯤꯖꯔꯒ, ꯍꯨꯅ ꯉꯥꯎꯔꯛꯄ ꯃꯇꯝꯗ ꯃꯈꯣꯡ ꯃꯈꯨꯠ ꯀ꯭ꯔꯛ ꯀ꯭ꯔꯛ ꯂꯥꯎꯅ ꯀꯟꯅ ꯄꯨꯜꯂꯒ ꯒꯪꯒꯥꯗ ꯊꯥꯗꯈꯤꯕ꯫ ꯁꯤꯕꯗꯤ ꯂꯥꯏꯔꯗꯨꯅ ꯑꯃ꯭ꯔꯤꯇ ꯊꯛꯂꯒ ꯍꯜꯂꯛꯄꯗ ꯑꯩꯅ ꯇꯥꯈꯤꯕ ꯗꯁꯥ ꯈꯜꯂꯨꯕꯗ ꯇꯨ ꯆꯨꯡꯉꯤ꯫ ꯁꯤꯅꯤꯡ ꯆꯠꯄ ꯍꯤꯡꯉꯛꯈꯤ꯫ ꯚꯤꯝꯅ ꯆꯦꯡꯄꯥꯛ ꯃꯣꯟ 5ꯒꯤ ꯐꯣꯂꯥ ꯇꯣꯠꯇꯨꯅ ꯆꯥꯔꯒ ꯑꯩꯅ ꯑꯅꯥꯕ ꯐꯕ꯫ ꯅꯨꯡꯉꯥꯏ, ꯅꯨꯡꯉꯥꯏ꯫ ꯁꯥꯎꯅꯤꯡꯕꯗꯤ ꯂꯥꯏꯔꯗꯨꯅ ꯅꯪꯒꯤ ꯃꯥꯃ ꯁꯣꯛꯄꯅꯤꯅ ꯊꯥꯒꯠꯂꯤꯕꯅꯤ ꯚꯤꯝꯁꯦꯟ꯫ ꯅꯨꯡꯉꯥꯏ, ꯚꯤꯝꯁꯦꯟ, ꯅꯪꯅ ꯇꯧꯔꯛꯄ ꯊꯕꯛ ꯄꯨꯝꯅꯃꯛ ꯃꯥꯃꯅ ꯄꯦꯜꯂꯤ꯫ ꯍꯦ ꯚꯒꯋꯥꯟ, ꯍꯟꯗꯛ ꯅꯅꯥꯏꯅ ꯁꯤꯟꯖꯔꯤꯕ ꯄꯥꯟꯗꯕ ꯃꯉꯥ ꯃꯩꯅꯨꯡꯗ ꯎꯠ ꯑꯣꯏꯅꯅꯕ ꯊꯧꯁꯤꯜ ꯑꯁꯤꯗ ꯌꯨꯙꯤꯁꯇꯤꯔꯅ ꯁꯥꯎꯗꯨꯅ ꯃꯅꯥꯎ ꯚꯤꯝꯗ ꯗꯨꯔꯖꯣꯙꯟꯅꯆꯤꯡꯕ ꯃꯆꯤꯟ ꯃꯅꯥꯎ 100 ꯍꯧꯖꯤꯛꯃꯛ ꯍꯥꯠꯂꯨ ꯍꯥꯏꯅ ꯁꯅꯥ ꯌꯥꯊꯪ ꯄꯤꯍꯟꯕꯤꯌꯨ꯫ ꯍꯦ ꯚꯒꯋꯥꯟ, ꯏꯁꯤꯡ ꯃꯔꯤꯛ ꯑꯃꯠꯇ ꯊꯛꯄ ꯐꯪꯗꯅ ꯁꯤꯈ꯭ꯔꯕ ꯏꯌꯥꯝꯕ 99ꯒꯤ ꯂꯃꯟ ꯈꯨꯝꯕ ꯉꯝꯍꯟꯕꯤꯌꯨ꯫ ꯅꯅꯥꯏꯅ ꯅꯈꯣꯡ ꯊꯝꯕꯥꯜꯗ ꯀꯣꯇꯤ ꯄ꯭ꯔꯅꯥꯝ ꯀꯠꯆꯔꯤ, ꯍꯦ ꯀ꯭ꯔꯤꯁꯅ꯫ ꯄꯥꯕꯨꯡ ꯃꯍꯥꯔꯥꯖ, ꯄꯥꯕꯨꯡ ꯃꯍꯥꯔꯥꯖꯗꯤ ꯀꯔꯤꯃꯠꯇ ꯎꯕꯤꯗ꯭ꯔꯦ, ꯇꯥꯕꯤꯗ꯭ꯔꯦ꯫ ꯍꯣꯁꯇꯤꯅꯥꯒꯤ ꯄ꯭ꯔꯖꯥ, ꯑꯉꯝ ꯑꯊꯧ ꯃꯟꯇ꯭ꯔꯤ ꯄꯨꯝꯅꯃꯛꯅ ꯄꯥꯕꯨꯡ ꯃꯍꯥꯔꯥꯖꯕꯨ, ꯅꯆꯥ 100ꯕꯨ ꯃꯤ ꯑꯣꯏꯅ ꯊꯥꯅꯕꯤꯗ꯭ꯔꯦ꯫ ꯍꯟꯗꯛ ꯄꯥꯕꯨꯡ ꯃꯍꯥꯔꯥꯖꯅ ꯌꯥꯝꯕꯨꯡ ꯌꯨꯙꯤꯁꯇꯤꯔꯗ ꯖꯨꯕꯔꯥꯖ, ꯁꯍꯗꯦꯕꯗ ꯃꯟꯇ꯭ꯔꯤ ꯑꯊꯣꯏꯕ, ꯅꯣꯀꯨꯜꯅ ꯁꯦꯅꯥꯄꯇꯤ ꯍꯥꯞꯄꯤꯕ ꯂꯩꯕꯥꯛ ꯄꯨꯝꯅꯃꯛꯅꯗꯤ ꯄꯦꯟꯅꯩ꯫ ꯍꯣꯁꯇꯤꯅꯥ ꯄ꯭ꯔꯖꯥ ꯄꯨꯝꯅꯃꯛꯅ ꯄꯥꯟꯗꯕꯀꯤ ꯃꯒꯨꯟ ꯊꯥꯒꯠꯇꯨꯅ ꯋꯥꯔꯤ ꯁꯥꯟꯅꯕ ꯅꯠꯇꯅ ꯑꯇꯩ ꯋꯥꯔꯤ ꯑꯃ ꯁꯥꯟꯅꯈꯤꯗ꯭ꯔꯦ, ꯄꯥꯕꯨꯡ ꯃꯍꯥꯔꯥꯖ꯫ ꯁꯤꯒꯤ ꯃꯊꯛꯇ ꯚꯤꯝ ꯑꯔꯖꯨꯟ ꯑꯅꯤꯅ ꯍꯣꯁꯇꯤꯅꯥ ꯃꯥꯏꯀꯩ ꯃꯔꯤꯗ ꯂꯩꯔꯤꯕ ꯅꯤꯡꯊꯧ ꯃꯌꯥꯝ ꯖꯣꯏ ꯇꯧꯗꯨꯅ ꯈꯣꯝꯒꯠꯂꯛꯄ ꯁꯅꯥ, ꯂꯨꯄꯥ, ꯍꯤꯔꯥ, ꯃꯅꯤ, ꯃꯨꯛꯇꯥ ꯀꯌꯥꯁꯦ ꯎꯀꯩ ꯂꯝ ꯂꯪꯒꯩꯗꯗꯤ ꯈꯔ ꯈꯖꯤꯛꯇꯅꯤ ꯊꯝꯂꯤꯕ꯫ ꯑꯌꯥꯝꯕꯅ ꯂꯨꯈ꯭ꯔꯥꯕꯤ ꯀꯨꯟꯇꯤꯅ ꯌꯥꯝꯕꯨꯡ ꯖꯨꯕꯔꯥꯖ ꯖꯨꯙꯤꯁꯇꯤꯔꯅ ꯃꯅꯤꯡ ꯇꯝꯅ ꯗꯥꯟ ꯇꯧꯔꯤ꯫ ꯃꯈꯣꯏꯒꯤ ꯗꯥꯟ ꯑꯁꯤꯗ ꯄꯨꯝꯅꯃꯛꯅ ꯄꯦꯟꯕꯤꯗꯨꯅ ꯃꯤꯠ ꯇꯥꯡꯕꯅ ꯍꯣꯁꯇꯤꯅꯥꯒꯤ ꯅꯤꯡꯊꯧ ꯑꯣꯏꯕ ꯄꯥꯝꯗ꯭ꯔꯦ, ꯖꯨꯙꯤꯁꯇꯤꯔꯕꯨ ꯅꯤꯡꯊꯧ ꯍꯥꯞꯂꯁꯤ ꯍꯥꯏꯅ ꯐꯣꯡꯅ ꯂꯥꯎ ꯈꯣꯡꯕ ꯅꯣꯡꯃ ꯅꯣꯡꯃꯒꯤ ꯍꯦꯟꯒꯠꯂꯛꯂꯤ꯫ ꯄꯥꯕꯨꯡ ꯃꯍꯥꯔꯥꯖꯗꯤ ꯄꯨꯝꯅꯃꯛ ꯑꯁꯤ ꯇꯥꯕꯤꯗꯦ, ꯎꯕꯤꯗꯦ꯫ ꯗꯨꯔꯖꯣꯙꯟ, ꯑꯩꯍꯥꯛ ꯃꯤꯠ ꯎꯗ꯭ꯔꯕꯁꯨ ꯅꯥꯀꯣꯡ ꯑꯅꯤꯃꯛꯅ ꯇꯥꯔꯤ꯫ ꯄꯥꯟꯗꯣꯞꯀꯤ ꯃꯒꯨꯟ ꯁꯛ ꯁꯣꯟꯖꯕ ꯍꯁꯇꯤꯅꯥꯒꯤ ꯅꯤꯡꯊꯧ ꯌꯨꯙꯤꯁꯇꯤꯔꯕꯨ ꯍꯥꯞꯄꯁꯤ ꯍꯥꯏꯅ ꯂꯥꯎ ꯈꯣꯡꯗꯨꯅ ꯂꯝꯕꯤꯗ ꯆꯠꯄ ꯅꯨꯡꯇꯤꯒꯤ ꯇꯥꯔꯤ ꯏꯅꯥ ꯑꯅꯤꯅ꯫ ꯄ꯭ꯔꯖꯥꯁꯤꯡꯒꯤ ꯃꯇꯧ ꯃꯑꯣꯡ ꯑꯩꯒꯤ ꯅꯨꯡꯒꯤ ꯃꯤꯠꯅꯗꯤ ꯄꯨꯡꯉꯥꯟ ꯉꯥꯟꯅ ꯎꯔꯤ꯫ ꯄꯥꯟꯗꯣꯞ ꯃꯉꯥꯒꯤ ꯃꯒꯨꯟꯇꯃꯛ ꯊꯥꯒꯠꯄ ꯅꯈꯣꯏ 100ꯕꯨꯗꯤ ꯀꯅꯥꯃꯠꯇꯅ ꯅꯒꯨꯟ ꯁꯛ ꯁꯣꯟꯅꯗꯦ ꯍꯥꯏꯕꯁꯨ ꯑꯩꯅ ꯃꯨꯟꯅ ꯈꯪꯏ꯫ ꯀꯔꯤꯒꯤ ꯅꯈꯣꯏ ꯅꯆꯤꯟ ꯅꯅꯥꯎ 100ꯒꯤ ꯃꯇꯤꯛ ꯃꯒꯨꯟ ꯁꯛ ꯁꯣꯟꯅꯗ꯭ꯔꯤꯕꯅꯣ? ꯈꯪꯂꯕ꯭ꯔꯥ, ꯗꯨꯔꯖꯣꯙꯟ? ꯀꯨꯟꯇꯤꯒꯤ ꯃꯆꯥ ꯃꯉꯥꯅ ꯅꯈꯣꯏ 100ꯗꯒꯤ ꯍꯤꯔꯝ ꯈꯨꯗꯤꯡꯃꯛꯇ ꯍꯦꯟꯈꯤꯕꯅꯅꯤ꯫ ꯑꯁꯨꯛ ꯌꯥꯝꯂꯕ ꯍꯁꯇꯤꯅꯥꯒꯤ ꯄ꯭ꯔꯖꯥ ꯑꯃꯠꯇꯅ ꯅꯈꯣꯏ 100ꯒꯤ ꯃꯅꯨꯡꯗ ꯑꯃꯠꯇꯕꯨ ꯊꯥꯒꯠꯄꯗꯤ ꯂꯥꯏꯔꯗꯅ ꯆꯨꯝꯅ ꯄꯟꯕ ꯐꯥꯎꯕ ꯄꯟꯅꯗꯦ꯫ ꯑꯩꯁꯨ ꯈꯜꯂꯤꯕꯅꯤ, ꯗꯨꯔꯖꯣꯙꯟ, ꯑꯩꯅ ꯀꯔꯤ ꯇꯧꯔꯒ ꯍꯁꯇꯤꯅꯥ ꯄ꯭ꯔꯖꯥꯁꯤꯡꯅ ꯑꯩꯒꯤ ꯏꯆꯥ 100ꯕꯨ ꯃꯤ ꯑꯣꯏꯅ ꯁꯤꯡꯊꯥꯅꯕꯤꯒꯗꯒꯦ ꯍꯥꯏꯅ ꯈꯜꯂꯤꯕꯅꯤ ꯑꯍꯤꯡ ꯅꯨꯡꯊꯤꯜ ꯑꯅꯤꯃꯛ꯫ ꯄꯥꯕꯨꯡ ꯃꯍꯥꯔꯥꯖ꯫ ꯈꯨꯔꯨꯝꯖꯔꯤ ꯏꯄꯥ ꯏꯕꯨꯡꯉꯣ ꯃꯍꯥꯔꯥꯖ꯫ ꯏꯃꯥ ꯏꯕꯨꯡꯉꯣ ꯗꯨꯔꯖꯣꯙꯟꯁꯨ ꯂꯩꯕꯤꯔꯝꯂꯦ꯫ ꯃꯥꯃ꯫ ꯀꯔꯝꯕ ꯑꯔꯨꯕ ꯋꯥꯐꯝꯅꯣ? ꯅꯅꯥꯏ ꯑꯩꯕꯨ ꯃꯄꯥꯟꯗ ꯉꯥꯏꯍꯥꯛ ꯂꯩꯖꯈꯤꯅꯕ꯫ ꯀꯔꯤꯒꯤ ꯃꯄꯥꯟꯗ ꯂꯩꯔꯨꯒꯗꯣꯔꯤꯕ? ꯅꯪꯒ ꯇꯥꯟꯅꯅꯤꯡꯂꯤꯕꯅꯤ ꯅꯃꯥ ꯗꯨꯔꯖꯣꯙꯟꯒꯤ ꯋꯥꯁꯦ꯫ ꯏꯕꯥꯏ ꯃꯍꯥꯔꯥꯖ꯫ ꯂꯩꯕꯥꯛꯀꯤ ꯑꯉꯝ ꯑꯊꯧ ꯃꯟꯇ꯭ꯔꯤ ꯀꯅꯥ ꯌꯥꯎꯗ꯭ꯔꯤꯉꯩꯗ꯫ ꯀꯔꯝꯕ ꯋꯥꯐꯝꯅꯤꯅ ꯏꯕꯥꯏ ꯏꯕꯨꯡꯉꯣ ꯃꯍꯥꯔꯥꯖ? ꯅꯅꯥꯏ ꯑꯩꯈꯣꯏꯅ ꯇꯥꯖꯕ ꯌꯥꯕ ꯋꯥꯐꯝ ꯑꯣꯏꯔꯒꯗꯤ꯫ ꯁꯀꯨꯅꯤ, ꯅꯪꯅ ꯇꯥꯕ ꯌꯥꯗꯕ ꯋꯥꯐꯝ ꯀꯔꯤ ꯑꯃꯨꯛ ꯂꯩꯔꯤꯕ? ꯑꯔꯨꯕ ꯋꯥ ꯄꯨꯝꯅꯃꯛ ꯅꯪꯒ ꯇꯥꯟꯅꯕ ꯉꯥꯛꯇꯅꯤ꯫ ꯌꯥꯝꯅ ꯂꯨꯕ ꯋꯥꯅꯤ, ꯑꯩ ꯍꯥꯏꯒꯦ ꯇꯥꯎ꯫ ꯇꯥꯛꯄꯤꯁꯤ꯫ ꯄꯥꯟꯗꯣꯞ ꯃꯆꯤꯟ ꯃꯅꯥꯎ ꯃꯉꯥꯅ ꯄꯥꯡꯈꯠꯂꯛꯄ ꯊꯥꯖꯒꯨꯝ ꯅꯣꯡꯃ ꯅꯣꯡꯃꯒꯤ ꯃꯈꯣꯏꯒꯤ ꯃꯇꯤꯛ ꯃꯒꯨꯟ ꯍꯦꯟꯒꯠꯂꯛꯏ꯫ ꯑꯩꯒꯤ ꯏꯆꯥꯁꯤꯡꯕꯨꯅ ꯍꯁꯇꯤꯅꯥꯋꯥꯁꯤ ꯄꯨꯝꯅꯃꯛꯅ ꯊꯥꯒꯠꯄꯗꯤ ꯂꯥꯏꯔꯗꯅ ꯃꯃꯤꯡ ꯐꯥꯎꯕ ꯄꯟꯅꯗꯦ꯫ ꯄꯟꯆ ꯄꯥꯟꯗꯕꯀꯤ ꯃꯃꯤꯡꯗꯤ ꯇꯥꯏꯕꯪ ꯑꯁꯤ ꯁꯥꯠꯂꯦꯗ꯫ ꯏꯆꯥꯁꯤꯡꯒꯤ ꯈꯟꯕꯗ ꯊꯃꯣꯏ ꯑꯁꯦ ꯀꯥꯏꯔꯦ, ꯄꯣꯊꯥꯐꯝ꯫ ꯄꯥꯕꯨꯡ ꯃꯍꯥꯔꯥꯖ꯫ ꯏꯕꯥ ꯏꯕꯨꯡꯉꯣ, ꯀꯔꯤꯁꯨ ꯈꯟꯕꯤꯔꯨꯒꯅꯨ꯫ ꯅꯁꯦꯟꯒꯤ ꯋꯥꯕꯨ ꯏꯕꯥꯏ ꯃꯍꯥꯔꯥꯖꯅ ꯂꯧꯕꯤꯔꯕ ꯅꯨꯡꯉꯥꯏꯕꯤꯗꯕꯗꯣ ꯍꯦꯛꯇ ꯀꯣꯛꯀꯅꯤ꯫ ꯏꯕꯥꯏ ꯃꯍꯥꯔꯥꯖꯒꯤ ꯄꯨꯟꯁꯤ ꯃꯤꯔꯝꯂꯦꯟ ꯑꯁꯤꯗ ꯅꯨꯡꯉꯥꯏꯅ ꯍꯤꯡꯕꯤꯒꯗꯕꯅꯤ꯫ ꯑꯃꯨꯛꯇ ꯍꯥꯏꯌꯨ, ꯑꯃꯨꯛꯇ ꯍꯥꯏꯌꯨ ꯇꯥꯁꯤ ꯃꯥꯃ꯫ ꯗꯨꯔꯖꯣꯙꯟ꯫ ꯀꯔꯝꯅ ꯅꯨꯡꯉꯥꯏꯇꯕꯁꯤ ꯀꯣꯛꯀꯅꯤ? ꯀꯔꯤ ꯀꯔꯝ ꯇꯧꯔꯒ ꯍꯣꯁꯇꯤꯅꯥꯕꯥꯁꯤꯁꯤꯡꯅ ꯑꯩꯈꯣꯏ ꯏꯆꯤꯜ ꯏꯅꯥꯎꯁꯤꯡꯕꯨ ꯊꯥꯒꯠꯄꯤꯒꯅꯤ? ꯏꯃꯥ ꯏꯕꯨꯡꯉꯣ, ꯀꯔꯤꯁꯨ ꯂꯩꯇꯦ, ꯂꯥꯏꯈ꯭ꯔꯕ ꯋꯥꯅꯤ꯫ ꯃꯥꯃ꯫ ꯇꯥꯕꯤꯌꯨ ꯏꯕꯥ ꯏꯕꯨꯡꯉꯣ ꯃꯍꯥꯔꯥꯖ, ꯃꯃꯥꯡꯉꯩꯗꯒꯤ ꯆꯠꯅꯔꯛꯄ ꯁꯥꯁꯇ꯭ꯔꯒꯤ ꯅꯤꯌꯣꯝꯅꯤ꯫ ꯁꯥꯁꯇ꯭ꯔꯒꯤ ꯀꯔꯝꯕ ꯅꯤꯌꯣꯝ, ꯒꯟꯙꯥꯔ ꯅꯔꯦꯁ? ꯏꯁꯥꯒꯤ ꯑꯁꯣꯏꯕ ꯑꯀꯥꯏꯕ ꯌꯥꯝꯅ ꯆꯦꯛꯁꯤꯟꯅ ꯀꯅꯥ ꯈꯪꯗꯅꯕ ꯍꯣꯠꯅꯕꯤꯒꯗꯕꯅꯤ꯫ ꯀꯔꯤꯒꯨꯝꯕ ꯃꯤꯅ ꯀꯥꯏꯔꯛꯂꯕ, ꯀꯔꯤꯒꯨꯝꯕꯗ ꯂꯦꯝꯅ ꯊꯥꯕꯤꯔꯣꯏꯗꯕꯅꯤ꯫ ꯑꯁꯤꯒꯨꯝꯕ ꯊꯕꯛ ꯑꯁꯤ ꯂꯣꯟꯅ ꯅꯠꯇ꯭ꯔꯒ ꯐꯣꯡꯅ ꯅꯤꯡꯊꯧꯅ ꯄꯥꯡꯊꯣꯛꯄꯤꯒꯗꯕꯅꯤ꯫ ꯑꯉꯥꯡ ꯑꯣꯏꯔꯕꯁꯨ, ꯌꯦꯛꯅꯕꯕꯨ ꯑꯣꯏꯔꯕꯗꯤ ꯈꯨꯗꯛꯇ ꯃꯊ꯭ꯋꯥꯏ ꯂꯧꯒꯅꯤ꯫ ꯀꯔꯤꯒꯨꯝꯕꯗ ꯊꯥꯗꯣꯛꯄ ꯇꯧꯕꯤꯔꯣꯏꯗꯕꯅꯤ꯫ ꯑꯩꯕꯨ ꯉꯝꯕ ꯀꯟꯕ ꯌꯦꯛꯅꯕ ꯎꯔꯒ ꯏꯀꯥꯏꯕ ꯄꯨꯝꯕ ꯊꯥꯗꯣꯛꯄꯤꯗꯨꯅ ꯃꯈꯣꯡ ꯀꯣꯟꯗꯨꯅ ꯍꯥꯏꯖꯒꯅꯤ꯫ ꯐꯅ ꯏꯀꯥꯏꯕ ꯃꯥꯏꯊꯤꯕ ꯄꯤꯔꯕꯁꯨ ꯅꯣꯛꯇꯨꯅ ꯊꯃꯣꯏ ꯐꯥꯖꯤꯟꯒꯅꯤ꯫ ꯄꯨꯝꯅꯃꯛ ꯈꯥꯡꯒꯅꯤ꯫ ꯇꯟꯖꯥ ꯍꯦꯛ ꯐꯪꯕꯗ ꯍꯥꯏꯍꯠꯇꯨꯅ ꯍꯥꯠ꯫ ꯃꯥꯅꯤ ꯃꯥꯃ, ꯍꯥꯏꯍꯠꯇꯨꯅ ꯍꯥꯠꯀꯗꯕꯅꯤ ꯄꯥꯟꯗꯕ ꯃꯉꯥ꯫ ꯗꯨꯔꯖꯣꯙꯟ! ꯅꯁꯦꯟꯅ ꯍꯥꯏꯖꯔꯤꯕꯁꯤ ꯁꯣꯏꯐꯗ꯭ꯔꯕ ꯁꯥꯁꯇ꯭ꯔꯒꯤ ꯅꯤꯌꯣꯝ꯫ ꯅꯤꯡꯊꯧꯔꯦꯜ, ꯅꯍꯥꯛꯅ ꯄꯥꯟꯗꯕꯄꯨ ꯀꯤꯕ ꯊꯥꯗꯣꯛꯄꯤꯌꯨ꯫ ꯃꯈꯣꯏꯒꯤ ꯁꯔꯨꯛ ꯑꯩꯈꯣꯏꯗ ꯊꯣꯏꯅ ꯀꯥꯟꯅꯔꯣꯏꯗꯕ ꯂꯩꯄꯥꯛ ꯃꯈꯣꯏꯗ ꯄꯤꯅꯕꯤꯗꯨꯅ ꯍꯣꯁꯇꯤꯅꯥꯗꯒꯤ ꯊꯦꯝꯂꯒ ꯆꯤꯔꯣꯜ ꯇꯧꯕꯤꯗꯨꯅ ꯃꯈꯣꯏꯕꯨ ꯇꯣꯉꯥꯟꯅ ꯂꯩꯍꯟꯕꯤꯈꯣ꯫ ꯃꯇꯝꯗꯨꯗꯗꯤ ꯍꯣꯁꯇꯤꯅꯥꯒꯤ ꯄ꯭ꯔꯖꯥ ꯄꯨꯝꯕꯅ ꯑꯩꯒꯤ ꯏꯃꯥꯁꯤꯡꯕꯨ ꯉꯥꯡꯅ ꯁꯛꯅꯕ ꯍꯧꯔꯛꯀꯅꯤ, ꯊꯥꯒꯠꯅꯔꯛꯀꯅꯤ, ꯁꯣꯟꯅꯔꯛꯀꯅꯤ꯫ ꯃꯈꯣꯏꯅ ꯂꯩꯔꯤꯕ ꯃꯈꯩ ꯄꯟꯆ ꯄꯥꯟꯗꯕꯀꯤ ꯃꯒꯨꯟꯅ ꯍꯦꯟꯈꯤꯕꯅ ꯀꯅꯥꯃꯠꯇꯅ ꯉꯥꯡꯅ ꯁꯣꯟꯅꯔꯔꯣꯏ ꯏꯃꯥꯁꯤꯡ ꯑꯁꯤꯕꯨ꯫ ꯗꯨꯔꯖꯣꯙꯟꯅꯆꯤꯡꯕ ꯏꯃꯥ 100ꯒꯤ ꯇꯨꯡ ꯀꯣꯏꯅ ꯌꯥꯏꯐꯅꯕ ꯄꯥꯟꯗꯕꯄꯨ ꯇꯣꯉꯥꯟꯅ ꯊꯝꯕꯤꯈꯣ, ꯏꯕꯥ ꯏꯕꯨꯡꯉꯣ ꯃꯍꯥꯔꯥꯖ꯫ ꯁꯀꯨꯅꯤ, ꯄꯥꯟꯗꯕꯁꯤꯡꯕꯨ ꯑꯩꯅ ꯀꯔꯝꯅ ꯂꯩꯕꯥꯛ ꯑꯁꯤꯗꯒꯤ ꯇꯣꯉꯥꯟꯅ ꯂꯩꯍꯟꯒꯅꯤ? ꯄꯥꯕꯨꯡ ꯃꯍꯥꯔꯥꯖ꯫ ꯄ꯭ꯔꯤꯊꯤꯕꯤꯒꯤ ꯅꯤꯡꯊꯧꯔꯦꯜ ꯑꯩꯒꯤ ꯏꯅꯥꯎ ꯄꯥꯟꯗꯨꯅ ꯑꯩꯕꯨ ꯂꯨꯅ ꯇꯧꯕꯤꯕ, ꯃꯍꯥꯛꯅ ꯂꯩꯕꯥꯛ ꯀꯌꯥ ꯖꯣꯏ ꯇꯧꯔꯒ ꯄꯨꯔꯛꯄ ꯄꯨꯝꯅꯃꯛ ꯑꯩꯉꯣꯟꯗ ꯂꯣꯏꯅ ꯄꯤꯕꯅꯤ꯫ ꯏꯕꯥ ꯏꯕꯨꯡꯉꯣ꯫ ꯑꯩꯅ ꯍꯥꯏꯕꯗ ꯏꯟꯖꯕꯅꯤ, ꯅꯨꯡꯁꯤꯕ ꯏꯅꯥꯎꯅꯤ ꯄꯥꯟꯗꯨ꯫ ꯃꯍꯥꯛꯅ ꯊꯣꯛꯄꯅꯤ ꯄꯥꯟꯗꯕ ꯄꯤꯁꯥ ꯃꯉꯥꯃꯛ꯫ ꯃꯈꯣꯏꯕꯨ ꯀꯔꯝꯅ ꯇꯣꯞꯅ ꯂꯩꯍꯟꯗꯧꯕ? ꯄꯥꯕꯨꯡ ꯃꯍꯥꯔꯥꯖ꯫ ꯂꯥꯟꯖꯗꯕ ꯄꯥꯟꯗꯕꯅꯤ ꯗꯨꯔꯖꯣꯙꯟ꯫ ꯈ꯭ꯋꯥꯏꯒꯤ ꯑꯍꯜ ꯌꯨꯙꯤꯁꯊꯤꯔꯅ ꯑꯩꯕꯨ ꯗꯦꯕꯇꯥꯒꯨꯝꯅ ꯂꯨꯅ ꯇꯧꯖꯕꯅꯤ꯫ ꯚꯤꯝ ꯑꯔꯖꯨꯟꯅ ꯂꯩꯕꯥꯛ ꯀꯌꯥ ꯖꯣꯏ ꯇꯧꯔꯒ ꯄꯨꯔꯛꯄ ꯂꯣꯏꯄꯣꯠ ꯄꯨꯝꯕ ꯑꯩꯉꯣꯟꯗ ꯀꯠꯅꯔꯤ꯫ ꯃꯈꯣꯏꯕꯨ ꯄꯣꯛꯄ ꯑꯩꯒꯤ ꯏꯅꯥꯎ ꯄꯥꯟꯗꯨꯒꯨꯝꯅ꯫ ꯑꯃꯔꯣꯝꯗ ꯄꯥꯟꯗꯕꯇꯤ ꯊꯣꯏꯅ ꯄꯟꯗꯤꯠ ꯑꯣꯏꯕꯅꯤ꯫ ꯃꯄꯥꯡꯒꯜ ꯃꯊꯧꯅꯥꯁꯨ ꯃꯈꯣꯏꯒꯤ ꯂꯝꯕꯥ ꯂꯩꯇꯕꯅꯤ꯫ ꯄꯥꯕꯨꯡ ꯃꯍꯥꯔꯥꯖ꯫ ꯑꯁꯤꯒꯤ ꯃꯊꯛꯇ ꯀꯨꯔꯨꯒꯤ ꯑꯍꯜ ꯂꯃꯟ ꯄꯨꯝꯅꯃꯛꯅ ꯃꯈꯣꯏꯕꯨ ꯅꯨꯡꯁꯤꯕꯅꯤ꯫ ꯃꯥꯃꯥ꯫ ꯃꯈꯣꯏꯒꯤ ꯃꯇꯨꯡ ꯏꯟꯕ ꯑꯀꯟꯕ ꯀꯌꯥ ꯀꯌꯥ ꯂꯩ꯫ ꯄꯥꯕꯨꯡ ꯃꯍꯥꯔꯥꯖꯅ ꯇꯥꯛꯄꯤꯔꯤꯕꯗꯨ ꯑꯆꯨꯝꯕ ꯉꯥꯛꯇꯅꯤ꯫ ꯑꯗꯨꯕꯨ ꯅꯆꯥ ꯑꯩꯈꯣꯏ 100ꯒꯤ ꯌꯦꯡꯕꯤꯗꯨꯅ ꯅꯆꯥꯅ ꯃꯨꯟꯅ ꯈꯜꯂꯒ ꯍꯥꯏꯖꯔꯤꯕ ꯋꯥꯐꯝ ꯑꯁꯤ ꯄꯥꯕꯨꯡ ꯃꯍꯥꯔꯥꯖꯅ ꯑꯃꯨꯛꯇꯪ ꯌꯥꯕꯤꯌꯨ꯫ ꯀꯔꯤ ꯍꯥꯏꯕꯒꯦ, ꯃꯥꯃꯥ? ꯑꯆꯨꯝꯕꯅꯤ, ꯏꯃꯥ ꯅꯤꯡꯊꯧ, ꯑꯆꯨꯝꯕꯅꯤ꯫ ꯄꯥꯕꯨꯡ ꯃꯍꯥꯔꯥꯖ, ꯅꯒꯣꯔ ꯃꯥꯄꯜ ꯂꯩꯕ ꯕꯔꯅꯥꯕꯠ ꯄꯥꯟꯗꯕꯇ ꯄꯤꯔꯁꯤ꯫ ꯃꯈꯣꯏꯅ ꯇꯥꯟꯖꯔꯛꯄ ꯁꯅꯥ ꯂꯨꯄꯥ ꯂꯟ ꯂꯩꯔꯤꯕ ꯄꯨꯝꯅꯃꯛ ꯄꯥꯟꯗꯕꯇ ꯇꯪꯈꯥꯏ ꯄꯤꯔꯁꯤ꯫ ꯑꯗꯨꯝꯅ ꯇꯧꯔꯕꯗꯤ ꯄꯥꯕꯨꯡ ꯃꯍꯥꯔꯥꯖꯒꯤ ꯗꯣꯁ ꯂꯩꯔꯔꯣꯏ꯫ ꯂꯩꯕꯥꯛꯅꯁꯨ ꯊꯤꯅ ꯉꯥꯡꯅꯕ ꯉꯝꯂꯔꯣꯏ꯫ ꯗꯨꯔꯖꯣꯙꯟ, ꯅꯪꯅ ꯍꯥꯏꯔꯤꯕ ꯄꯨꯝꯅꯃꯛ ꯄꯥꯞꯀꯤ ꯊꯕꯛ ꯉꯥꯛꯇꯅꯤ꯫ ꯄꯥꯕꯨꯡ ꯃꯍꯥꯔꯥꯖ꯫ ꯁꯀꯨꯅꯤ꯫ ꯏꯕꯥꯏ ꯃꯍꯥꯔꯥꯖ, ꯇꯥꯛꯄꯤꯁꯤ꯫ ꯑꯩꯈꯣꯏꯅ ꯄꯥꯡꯊꯣꯛꯀꯗꯧꯔꯤꯕ ꯊꯕꯛ ꯑꯁꯤꯗ ꯙꯔꯃ ꯂꯩꯕ ꯂꯧꯁꯤꯡꯂꯕ ꯕꯤꯗꯨꯔ, ꯚꯤꯁꯃ, ꯗ꯭ꯔꯣꯟ, ꯀ꯭ꯔꯤꯄꯥ ꯃꯈꯣꯏ ꯑꯃꯠꯇꯅ ꯌꯥꯔꯣꯏ꯫ ꯌꯥꯔꯣꯏ꯫ ꯃꯈꯣꯏꯅꯁꯨ ꯌꯥꯅꯕ ꯀꯔꯝꯕ ꯃꯑꯣꯡꯗ ꯁꯤꯜꯂꯒ ꯐꯒꯗꯒꯦ ꯍꯥꯏꯕꯗꯨ ꯃꯨꯟꯅ ꯈꯜꯂꯒ ꯄꯨꯝꯅꯃꯛꯅ ꯌꯥꯅꯅꯕ ꯁꯤꯜꯂꯨ꯫ ꯁꯅꯥ ꯌꯥꯊꯪ꯫ ꯅꯠꯇ꯭ꯔꯕꯗꯤ ꯇꯨꯡꯗ ꯑꯀꯥꯏꯕ ꯀꯌꯥ ꯂꯥꯛꯀꯅꯤ꯫ ꯏꯕꯨꯙꯧ ꯚꯤꯁꯃꯒꯤꯗꯃꯛꯇꯗꯤ ꯊꯣꯏꯅ ꯈꯟꯕꯤꯔꯨꯒꯅꯨ꯫ ꯑꯁ꯭ꯋꯊꯃꯥ ꯒꯨꯔꯨꯒꯤ ꯃꯆꯥ ꯑꯩꯒꯤ ꯇꯨꯡꯕꯨ ꯏꯟꯕꯅꯤ꯫ ꯑꯩꯅ ꯍꯥꯏꯕꯗ ꯑꯁ꯭ꯋꯊꯃꯥ ꯁꯣꯏꯗꯅ ꯌꯥꯒꯅꯤ꯫ ꯃꯍꯥꯛꯅ ꯍꯥꯏꯕꯗ ꯀ꯭ꯔꯤꯄ ꯗ꯭ꯔꯣꯟ ꯂꯣꯏꯅ ꯌꯥꯒꯅꯤ꯫ ꯑꯩꯅ ꯄꯥꯕꯨꯡ ꯃꯍꯥꯔꯥꯖꯗ ꯍꯥꯏꯖꯕꯗ ꯌꯥꯕꯤꯔꯤꯕ ꯑꯁꯤꯒꯨꯝ ꯕꯤꯗꯨꯔ ꯃꯊꯟꯇꯅ ꯀꯔꯤꯕꯨ ꯇꯧꯕ ꯉꯝꯒꯗꯒꯦꯅꯦ? ꯏꯃꯥ ꯏꯕꯨꯡ, ꯇꯥꯛꯄꯤꯁꯤ꯫ ꯄꯥꯟꯗꯣꯞꯅ ꯃꯁꯥꯅ ꯌꯥꯗꯅ ꯅꯝꯗꯨꯅ ꯕꯔꯅꯥꯕꯣꯠꯇ ꯊꯟꯈꯤꯕꯗ ꯑꯩꯈꯣꯏꯒꯤ ꯃꯤꯡꯆꯠ ꯊꯤꯒꯅꯤ꯫ ꯃꯈꯣꯏ ꯃꯁꯥꯅ ꯆꯠꯀꯦ ꯍꯥꯏꯅ ꯆꯠꯈꯤꯅꯕ ꯂꯝꯕꯤ ꯊꯤꯌꯨ ꯁꯀꯨꯅꯤ꯫ ꯅꯠꯇ꯭ꯔꯕꯗꯤ ꯂꯩꯕꯥꯛ ꯋꯥꯊꯣꯛ ꯑꯣꯏꯒꯅꯤ꯫ ꯑꯩꯈꯣꯏꯒꯤ ꯍꯦꯟꯅ ꯈꯨꯗꯣꯡ ꯊꯤꯒꯅꯤ꯫ ꯁꯅꯥ ꯌꯥꯊꯪ꯫ ꯄꯥꯕꯨꯡ ꯃꯍꯥꯔꯥꯖ꯫ ꯐꯔꯦ, ꯑꯩꯅ ꯍꯥꯏꯔꯤꯕ ꯄꯥꯟꯗꯣꯞꯅ ꯃꯁꯥꯅ ꯕꯔꯅꯥꯕꯣꯠꯇ ꯆꯠꯀꯦ ꯍꯥꯏꯅ ꯆꯠꯈꯤꯅꯕ ꯂꯝꯕꯤ ꯊꯤꯌꯨ, ꯗꯨꯔꯖꯣꯙꯟ꯫ ꯄꯥꯕꯨꯡ ꯃꯍꯥꯔꯥꯖ꯫ ꯃꯁꯤ ꯊꯣꯛꯅꯅꯕ ꯅꯀꯨ ꯅꯃꯥꯛꯅ ꯁꯤꯜꯂꯨ꯫ ꯅꯠꯇ꯭ꯔꯕꯗꯤ ꯑꯃꯨꯛꯀꯁꯨ ꯍꯟꯅ ꯍꯥꯏꯔꯤꯕꯁꯤꯅꯤ, ꯂꯩꯄꯥꯛ ꯋꯥꯊꯣꯛ ꯑꯣꯏꯒꯅꯤ, ꯑꯩꯈꯣꯏꯒꯤ ꯍꯦꯟꯅ ꯈꯨꯗꯣꯡ ꯊꯤꯒꯅꯤ꯫ ꯑꯩꯍꯥꯛ ꯄꯣꯊꯥꯔꯨꯔꯒꯦ꯫ ꯂꯦꯡꯁꯤꯟꯕꯤꯔꯁꯤ꯫ ꯈꯨꯔꯨꯝꯖꯔꯤ, ꯏꯕꯥ ꯃꯍꯥꯔꯥꯖ꯫ ꯅꯁꯦꯟꯅ ꯁꯣꯏꯗꯅꯕ ꯁꯤꯟꯖꯔꯒꯅꯤ꯫ ꯂꯦꯡꯁꯤꯟꯕꯤꯔꯣ꯫ ꯄꯣꯊꯥꯕꯤꯔꯨꯔꯣ, ꯗꯨꯔꯖꯣꯙꯟ꯫ ꯀꯔꯝ ꯇꯧꯁꯤꯒꯦ, ꯃꯥꯃ? ꯄꯥꯕꯨꯡ ꯃꯍꯥꯔꯥꯖꯅ ꯍꯥꯏꯔꯤꯕꯁꯤ ꯊꯣꯛꯅꯅꯕ ꯄꯥꯟꯗꯣꯞꯅ ꯃꯁꯥꯅ ꯌꯥꯅ ꯕꯔꯅꯥꯕꯣꯠꯇ ꯆꯠꯀꯦ ꯍꯥꯏꯅ ꯀꯔꯝꯅ ꯍꯥꯏꯍꯟꯁꯤꯒꯦ? ꯀꯔꯤꯁꯨ ꯂꯩꯇꯦ, ꯏꯃꯥ ꯏꯕꯨꯡꯉꯣ ꯖꯨꯕꯔꯥꯖ꯫ ꯑꯄꯪꯕ ꯚꯤꯝ ꯑꯔꯖꯨꯟꯅ ꯅꯤꯡꯊꯧ ꯀꯌꯥꯗꯒꯤ ꯈꯣꯝꯒꯠꯂꯛꯄ ꯂꯩꯕꯥꯛꯀꯤ ꯑꯋꯥ ꯑꯅꯥ ꯇꯥꯔꯕꯗ ꯇꯦꯡꯕꯥꯡꯅꯕ ꯊꯝꯂꯤꯕ ꯃꯌꯥꯝ ꯂꯩꯔꯤꯕꯁꯦ, ꯃꯥꯃ꯫ ꯂꯩꯕꯥꯛ ꯄ꯭ꯔꯖꯥꯒꯤ ꯈꯟꯗꯕ, ꯃꯁꯥꯒꯤꯗ ꯈꯟꯕ ꯃꯟꯇ꯭ꯔꯤ ꯃꯌꯥꯝ ꯑꯃ ꯂꯩꯔꯤꯕꯁꯤꯗ ꯑꯩꯈꯣꯏꯒꯤꯁꯨ ꯃꯈꯣꯏꯒꯤꯁꯨ ꯀꯥꯟꯅꯅꯕ ꯌꯦꯟꯊꯣꯛꯁꯤ, ꯌꯦꯟꯊꯣꯛꯀꯗꯕꯅꯤ꯫ ꯑꯩꯈꯣꯏꯒꯤ ꯃꯤ ꯑꯣꯏꯔꯅꯤ ꯃꯇꯝ ꯑꯗꯨꯗ꯫ ꯃꯤꯅꯝꯕ ꯋꯥ ꯍꯥꯏꯍꯟꯒꯗꯧꯔꯤꯕꯅꯤꯅꯦ꯫ ꯃꯤꯅꯝꯕ ꯋꯥ? ꯀꯔꯤ ꯃꯤꯅꯝꯕ ꯋꯥ ꯍꯥꯏꯍꯟꯒꯗꯧꯔꯤꯕꯅꯣꯅꯦ, ꯃꯥꯃ? ꯕꯔꯅꯥꯕꯣꯠ ꯅꯣꯒꯣꯔꯗ ꯂꯩꯕ ꯑꯩꯈꯣꯏꯅ ꯊꯥꯖꯕ ꯃꯤ ꯑꯃꯗ ꯃꯥꯅ ꯄꯥꯝꯕ ꯁꯅꯥ ꯂꯨꯄꯥ ꯐꯝ ꯄꯤꯔꯒ ꯍꯥꯏꯍꯟꯒꯗꯕꯅꯤ꯫ ꯑꯉꯛꯄ ꯐꯪꯕ ꯁꯤꯕ ꯂꯤꯡꯒ ꯑꯃꯁꯨ ꯐꯥꯎꯔꯦ꯫ ꯁꯤꯕ ꯂꯤꯡꯒ? ꯑꯁꯥꯕ, ꯑꯁꯦꯝꯕ ꯁꯤꯕ ꯂꯤꯡꯒ ꯑꯃ ꯊꯝꯍꯟꯒꯅꯤ ꯃꯍꯥꯛ꯫ ꯃꯍꯥꯛꯀꯤ ꯃꯤꯁꯤꯡꯕꯨ ꯁꯦꯜ ꯄꯤꯔꯒ, ꯁꯅꯥ ꯄꯤꯔꯒ, ꯌꯥꯝꯅ ꯃꯒꯨꯟ ꯂꯩꯕ ꯃꯍꯥꯗꯦꯕꯅꯤ, ꯃꯉꯣꯟꯗ ꯅꯤꯕꯗ ꯄꯤꯗꯕ ꯂꯩꯇꯦ ꯍꯥꯏꯍꯟꯒꯅꯤ꯫ ꯑꯩꯈꯣꯏꯒꯤ ꯈꯨꯠꯇ ꯂꯩꯔꯤꯕ ꯃꯟꯇ꯭ꯔꯤ ꯃꯌꯥꯝ, ꯑꯉꯝꯕ ꯃꯌꯥꯝꯁꯨ ꯗꯣꯔꯁꯟ ꯐꯪꯉꯨꯔꯦ, ꯊꯥꯡꯒꯩ ꯁꯦꯡꯕ ꯂꯥꯏꯅꯤ ꯍꯥꯏꯍꯟꯒꯅꯤ꯫ ꯃꯟꯇ꯭ꯔꯤ ꯑꯃꯅꯁꯨ ꯆꯨꯝꯃꯤ, ꯑꯩꯁꯨ ꯈꯨꯔꯨꯝꯖꯔꯨꯔꯦ, ꯑꯁꯦꯡꯕ ꯁꯤꯕ ꯃꯍꯥꯗꯦꯕꯃꯛꯅꯤ ꯍꯥꯏꯍꯟꯒꯅꯤ꯫ ꯗꯔꯕꯥꯔ ꯑꯃꯨꯛ ꯑꯅꯤꯔꯛ ꯑꯍꯨꯝꯂꯛꯀꯤ ꯃꯇꯨꯡꯗ ꯌꯨꯙꯤꯁꯇꯤꯔ, ꯑꯩꯁꯨ ꯆꯠꯆꯅꯤꯡꯏ, ꯃꯍꯥꯗꯦꯕꯒꯤ ꯃꯃꯤꯡ ꯀꯔꯤ ꯀꯧꯏ ꯍꯪꯂꯛꯀꯅꯤ꯫ ꯁꯨꯜꯄꯥꯅꯤ ꯀꯧꯕ ꯃꯒꯨꯟ ꯂꯩꯈ꯭ꯔꯕ ꯃꯍꯥꯗꯦꯕꯅꯤ ꯍꯥꯏꯍꯟꯒꯗꯧꯔꯤꯕꯅꯤ꯫ ꯆꯨꯝꯃꯤ ꯃꯥꯃ꯫ ꯌꯥꯝꯕꯨꯡ ꯌꯨꯙꯤꯁꯇꯤꯔ ꯁꯣꯏꯗꯅ ꯗꯔꯁꯟ ꯐꯪꯅꯤꯡꯏ ꯍꯥꯏꯔꯛꯀꯅꯤ꯫ ꯇꯟꯖꯥꯗꯨꯗꯅꯤ꯫ ꯑꯗꯨꯗꯒꯤ? ꯇꯟꯖꯥꯗꯨꯗꯅꯤ ꯅꯄꯥꯕꯨꯡ ꯃꯍꯥꯔꯥꯖꯅ ꯏꯆꯥꯅ ꯆꯠꯅꯤꯡꯂꯕꯗꯤ ꯃꯇꯝ ꯈꯔ ꯕꯔꯅꯥꯕꯣꯠꯇ ꯅꯃꯥ ꯏꯕꯦꯝꯃ ꯀꯨꯟꯇꯤ ꯅꯅꯥꯎꯁꯤꯡ ꯄꯨꯈꯣ꯫ ꯅꯅꯤꯡꯇꯝꯅ ꯁꯥꯟꯅꯔꯨ, ꯁꯨꯜꯄꯥꯅꯤ ꯃꯍꯥꯗꯦꯕꯗ ꯅꯨꯡꯇꯤꯒꯤ ꯄꯨꯖꯥ ꯀꯠꯆꯔꯨ ꯍꯥꯏꯅ ꯍꯥꯏꯍꯟꯒꯗꯧꯔꯤꯕꯅꯤꯅꯦ꯫ ꯂꯨꯈ꯭ꯔꯥꯕꯤ ꯀꯨꯟꯇꯤ ꯃꯍꯥꯗꯦꯕꯗ ꯉꯥꯎꯖꯔꯤꯕꯅꯤ ꯃꯥꯃꯥ꯫ ꯃꯆꯥꯁꯤꯡꯁꯨ ꯑꯗꯨꯉꯩ ꯅꯨꯡꯒꯤ ꯃꯨꯔꯇꯤ ꯗꯦꯕ ꯖꯣꯒꯦꯁꯣꯔ ꯄꯨꯖꯥꯒꯤ ꯂꯨꯈ꯭ꯔꯥꯕꯤ ꯀꯨꯟꯇꯤꯒ ꯏꯃꯥꯒ ꯈꯠꯅꯈꯤꯕꯗꯨ ꯃꯅꯤꯡ ꯇꯧꯅ ꯕꯔꯅꯥꯕꯠꯀꯤ ꯁꯨꯜꯄꯥꯅꯤ ꯃꯍꯥꯗꯦꯕ ꯄꯨꯖꯥ ꯇꯧꯖꯔꯨꯔꯁꯅꯨꯅꯦ ꯃꯥꯃꯥ꯫ ꯑꯗꯨꯗꯒꯤ ꯃꯥꯃꯥ, ꯅꯃꯥ ꯅꯅꯥꯎꯗ ꯅꯠꯇꯅ ꯍꯣꯁꯇꯤꯅꯥꯗ ꯂꯩꯔꯤꯕ ꯔꯣꯠ, ꯁꯒꯣꯜ ꯁꯃꯨ, ꯁꯅꯥ ꯂꯨꯄꯥ ꯇꯪꯈꯥꯏ ꯄꯨꯖꯈꯣ꯫ ꯂꯩꯅꯤꯡꯕ ꯃꯇꯝ ꯃꯈꯩ ꯂꯩꯖꯔꯨ, ꯏꯆꯥꯅꯕꯨ ꯂꯩꯅꯤꯡꯂꯕꯗꯤ ꯍꯥꯏꯅ ꯅꯄꯥꯕꯨꯡ ꯏꯕꯨꯡꯉꯣꯕꯨ ꯍꯥꯏꯍꯟꯒꯗꯕꯅꯤ ꯗꯨꯔꯖꯣꯙꯟ꯫ ꯅꯄꯥꯕꯨꯡ ꯃꯍꯥꯔꯥꯖ ꯙ꯭ꯔꯤꯇꯔꯥꯁꯇ꯭ꯔꯅ ꯋꯥꯍꯩ ꯑꯁꯤ ꯍꯥꯏꯔꯕꯗꯤ ꯂꯩꯄꯥꯛꯅ ꯀꯔꯤꯒꯤ ꯁꯥꯎꯒꯗꯧꯔꯤ? ꯆꯨꯝꯃꯤ, ꯆꯨꯝꯃꯤ ꯃꯥꯃꯥ꯫ ꯋꯥꯍꯩ ꯑꯗꯨꯃꯛ ꯑꯩꯅ ꯁꯣꯏꯗꯅ ꯍꯥꯏꯍꯟꯒꯅꯤ ꯄꯥꯕꯨꯡ ꯃꯍꯥꯔꯥꯖꯕꯨ꯫ ꯃꯟꯇ꯭ꯔꯤ ꯑꯃꯅ ꯍꯥꯏꯍꯟꯒꯅꯤ꯫ ꯂꯩꯔꯨ, ꯂꯩꯔꯨ ꯖꯨꯕꯔꯥꯖ ꯌꯨꯙꯤꯁꯇꯤꯔ꯫ ꯃꯍꯩ ꯃꯔꯣꯡ ꯆꯨꯝꯕ, ꯏꯁꯤꯡ ꯅꯨꯡꯁꯤꯠ ꯁꯦꯡꯕ ꯃꯐꯝꯅꯤ꯫ ꯃꯤꯁꯤꯡꯁꯨ ꯁꯤꯕ ꯚꯛꯇ ꯉꯥꯛꯇꯅꯤ ꯍꯥꯏꯍꯟꯒꯅꯤ꯫ ꯃꯟꯇ꯭ꯔꯤ ꯑꯃꯅꯁꯨ ꯍꯥꯏꯍꯟꯒꯅꯤ꯫ ꯃꯟꯇ꯭ꯔꯤ ꯑꯃꯅ ꯑꯃꯨꯛ ꯀꯔꯤ ꯍꯥꯏꯍꯟꯒꯗꯕ ꯃꯥꯃꯥ? ꯃꯟꯇ꯭ꯔꯤ ꯑꯃꯅ ꯑꯃꯨꯛ ꯍꯥꯏꯍꯟꯒꯅꯤ, ꯕꯔꯅꯥꯕꯠ ꯃꯃꯥꯡꯉꯩꯗꯒꯤ ꯍꯧꯅ ꯑꯁꯦꯡꯕ ꯇꯤꯔꯊꯅꯤ꯫ ꯁꯤꯕ ꯃꯍꯥꯗꯦꯕꯃꯛꯅ ꯂꯦꯡꯗꯅ ꯂꯩꯕ ꯃꯐꯝꯅꯤ꯫ ꯑꯗꯨꯅꯅꯤ ꯑꯩꯒꯤ ꯃꯐꯝ ꯑꯁꯤꯗ ꯂꯦꯡꯗꯅ ꯂꯩꯔꯤ ꯍꯥꯏꯕ ꯇꯥꯛꯂꯤꯕꯒꯤ ꯈꯨꯗꯝ꯫ ꯍꯟꯗꯛ ꯐꯥꯎꯒꯠꯂꯛꯂꯤꯕ ꯁꯨꯜꯄꯥꯅꯤ ꯃꯍꯥꯗꯦꯕꯁꯦ ꯍꯥꯏꯍꯟꯒꯗꯧꯔꯤꯕꯅꯤꯅꯦ꯫ ꯃꯥꯃꯥ꯫ ꯃꯁꯤꯗ ꯂꯥꯏ ꯊꯥꯖꯒꯟꯕ ꯑꯄꯪꯕ ꯌꯨꯙꯤꯁꯇꯤꯔ ꯉꯥꯎꯒꯗꯧꯔꯤꯕꯅꯤꯅꯦ ꯗꯨꯔꯖꯣꯙꯟ꯫ ꯁꯣꯏꯗꯅ ꯉꯥꯎꯒꯅꯤ꯫ ꯑꯩꯒꯤ ꯃꯥꯇꯨꯜ ꯁꯀꯨꯅꯤ, ꯃꯥꯃꯅ ꯍꯧꯗꯣꯔꯛꯄ ꯋꯥꯐꯝ ꯅꯃꯍꯥꯛꯅ ꯄꯦꯟꯖꯩ꯫ ꯍꯧꯖꯤꯛꯇꯒꯤ ꯅꯃꯍꯥꯛꯅ ꯚꯤꯝ ꯑꯔꯖꯨꯟꯅ ꯄꯣꯔꯛꯄ ꯂꯣꯏꯄꯣꯠ ꯃꯌꯥꯝ ꯑꯁꯤꯗꯒꯤ ꯏꯅꯤꯡ ꯇꯝꯅ ꯂꯧꯅꯤꯡꯕ ꯁꯅꯥ ꯈꯥꯎꯖꯥꯎ ꯈꯥꯎꯖꯥꯎ ꯂꯧꯔꯒ ꯃꯟꯇ꯭ꯔꯤꯁꯤꯡꯒꯤ ꯌꯨꯝ ꯌꯨꯝꯗ ꯃꯈꯣꯏꯒꯤ ꯁꯔꯨꯛ ꯑꯗꯨꯅ ꯑꯩꯈꯣꯏꯒꯤ ꯃꯤ ꯑꯣꯏꯅꯅꯕ ꯐꯥꯖꯤꯜꯂꯨꯔꯒꯦ ꯃꯥꯃꯥ꯫ ꯐꯥꯖꯤꯟꯒꯗꯕꯅꯤ꯫ ꯇꯥꯎ ꯗꯨꯔꯖꯣꯙꯟ꯫ ꯃꯅꯤꯡ ꯊꯨꯡꯅ ꯁꯅꯥ ꯂꯨꯄꯥ ꯄꯤꯒꯅꯤ ꯃꯟꯇ꯭ꯔꯤꯁꯤꯡ ꯑꯗꯨꯗ꯫ ꯋꯥꯅ ꯑꯩꯈꯣꯏꯒꯤ ꯀꯥꯟꯅꯗꯕ ꯑꯣꯏꯗꯕ ꯄꯔꯦꯡ ꯉꯥꯡꯍꯟꯕ꯫ ꯍꯟꯗꯛ ꯕꯔꯅꯥꯕꯠꯇ ꯐꯥꯎꯔꯤꯕ ꯁꯨꯜꯄꯥꯅꯤ ꯃꯤꯠꯅ ꯎꯕ ꯂꯥꯏꯅꯤ꯫ ꯅꯤꯡꯖꯕ ꯕꯣꯔ ꯈꯨꯗꯛꯇ ꯄꯤꯕ ꯉꯝꯕ ꯃꯥꯂꯦꯝꯗ ꯂꯩꯇꯕ ꯑꯇꯥꯡꯕ ꯂꯥꯏꯐꯝꯅꯤ꯫ ꯃꯆꯤꯟ ꯃꯅꯥꯎ ꯃꯉꯥ ꯃꯃꯥꯒ ꯂꯣꯏꯅꯅ ꯎꯠ ꯑꯣꯏꯒꯗꯕ ꯂꯥꯏꯐꯝꯅꯤ꯫ ꯗꯨꯔꯖꯣꯙꯟꯒꯤ ꯈꯨꯠꯁꯦꯝꯒꯤ ꯂꯥꯏꯐꯝ, ꯄꯥꯟꯗꯕ ꯃꯉꯥ ꯎꯠ ꯑꯣꯏꯔꯒꯗꯕ ꯂꯥꯏꯐꯝ꯫ ꯈꯨꯔꯨꯝꯖꯔꯤ ꯖꯨꯕꯔꯥꯖ꯫ ꯅꯅꯥꯏ ꯄꯨꯔꯣꯆꯣꯟ ꯃꯟꯇ꯭ꯔꯤꯕꯨ ꯀꯧꯕꯤꯕꯕꯨ ꯀꯔꯤ ꯇꯥꯛꯄꯤꯒꯗꯕ? ꯂꯥꯎ, ꯄꯨꯔꯣꯆꯟ꯫ ꯑꯩꯍꯥꯛꯅ ꯀꯅꯥ ꯈꯪꯍꯟꯗꯅ ꯑꯊꯣꯏꯕ ꯃꯟꯇ꯭ꯔꯤꯕꯨ ꯀꯧꯖꯕ, ꯑꯔꯨꯕ ꯋꯥꯐꯝ ꯑꯃ ꯄꯥꯡꯊꯣꯛꯅꯕ ꯀꯧꯖꯕꯅꯤ꯫ ꯀꯔꯝꯕ ꯑꯔꯨꯕ ꯋꯥꯐꯝ? ꯃꯟꯇ꯭ꯔꯤꯅ ꯍꯦꯟꯅ ꯈꯪꯕꯤꯔꯕ ꯋꯥꯐꯝꯅꯤ꯫ ꯌꯥꯝꯕꯨꯡ ꯖꯨꯙꯤꯁꯇꯤꯔꯅ ꯉꯔꯥꯡꯒꯤ ꯗꯔꯕꯥꯔꯗ ꯕꯔꯅꯥꯕꯣꯠ ꯆꯠꯂꯒꯅꯤ ꯍꯥꯏꯅ ꯋꯥꯁꯛꯈ꯭ꯔꯦꯗꯅ꯫ ꯂꯥꯛꯀꯗꯧꯔꯤꯕ ꯁꯤꯕꯔꯥꯇ꯭ꯔꯤ ꯅꯪꯅꯅꯕ ꯁꯨꯜꯄꯥꯅꯤ ꯃꯍꯥꯗꯦꯕ ꯈꯨꯔꯨꯝꯕ ꯑꯣꯏꯅ ꯆꯠꯂꯒ ꯃꯍꯥꯛꯅ ꯂꯩꯅꯤꯡꯕ ꯃꯇꯝ ꯈꯔ ꯃꯆꯤꯟ ꯃꯅꯥꯎ ꯃꯔꯤꯒ ꯂꯣꯏꯅꯅ ꯂꯩꯅꯅꯕ ꯀꯣꯅꯨꯡ ꯑꯃ ꯁꯥꯒꯗꯕꯅꯤ ꯕꯔꯅꯥꯕꯣꯠꯇ꯫ ꯌꯦꯡꯕꯗ ꯌꯥꯝꯅ ꯐꯖꯕ, ꯄꯨꯛꯅꯤꯡ ꯍꯨꯅ ꯐꯖꯕ꯫ ꯑꯩꯅ ꯃꯟꯇ꯭ꯔꯤ ꯄꯨꯝꯅꯃꯛꯇꯒꯤ ꯊꯕꯛ ꯑꯁꯤꯗꯗꯤ ꯃꯟꯇ꯭ꯔꯤ ꯄꯨꯔꯣꯆꯟꯅ ꯃꯇꯤꯛ ꯆꯥꯏ ꯈꯟꯖꯔꯗꯨꯅ ꯑꯩꯒꯤ ꯊꯕꯛ ꯑꯁꯤ ꯀꯅꯥ ꯈꯪꯍꯟꯗ ꯄꯥꯡꯊꯣꯛꯄꯤꯅꯅꯕ ꯀꯧꯖꯕꯅꯤ꯫ ꯑꯄꯥꯝꯕ ꯁꯅꯥ ꯂꯨꯄꯥ ꯗꯨꯔꯖꯣꯙꯟꯅ ꯀꯠꯆꯒꯅꯤ꯫ ꯑꯩꯅ ꯉꯝꯒꯅꯤ ꯊꯥꯖꯕꯤꯔꯕꯗꯤ ꯊꯕꯛ ꯊꯧꯔꯝ ꯅꯅꯥꯏ ꯑꯩꯉꯣꯟꯗ ꯇꯥꯛꯄꯤꯔꯛꯎ ꯖꯨꯕꯔꯥꯖ꯫ ꯇꯥꯕꯤꯌꯨ꯫ ꯊꯕꯛ ꯑꯁꯤ ꯍꯣꯁꯇꯤꯅꯥꯁꯤꯗ ꯂꯩꯔꯤꯕ ꯃꯤ ꯑꯃꯠꯇ ꯈꯪꯍꯟꯕ ꯌꯥꯗꯦ꯫ ꯀꯅꯥꯒꯨꯝꯕ ꯑꯃꯅ ꯈꯪꯈ꯭ꯔꯕ ꯑꯩ ꯑꯃꯗꯤ ꯃꯟꯇ꯭ꯔꯤꯁꯨ ꯑꯀꯤꯕ ꯐꯪꯕ ꯑꯋꯥꯕ ꯅꯪꯒꯅꯤ꯫ ꯃꯔꯝ ꯑꯁꯤꯅ ꯌꯥꯝꯅ ꯆꯦꯛꯁꯤꯟꯅ ꯄꯥꯡꯊꯣꯛꯄꯤꯒꯗꯕꯅꯤ꯫ ꯇꯥꯎ, ꯄꯥꯟꯗꯕ ꯃꯉꯥꯅ ꯃꯃꯥꯒ ꯂꯣꯏꯅꯅ ꯂꯥꯛꯇ꯭ꯔꯤꯉꯩ ꯆꯥ, ꯘꯤ, ꯊꯥꯎꯅ ꯌꯨꯝꯕꯤ ꯄꯨꯝꯕ ꯍꯥꯟꯖꯤꯟꯒꯗꯕꯅꯤ꯫ ꯃꯩ ꯍꯦꯛ ꯆꯨꯕꯗ ꯃꯤꯀꯨꯞ ꯑꯗꯨꯃꯛꯇꯗ ꯇꯨꯝꯅ ꯆꯥꯛꯇꯨꯅ ꯎꯠ ꯑꯣꯏꯒꯗꯕ ꯀꯣꯅꯨꯡ ꯑꯃ ꯁꯥꯕꯤꯌꯨ꯫ ꯖꯨꯕꯔꯥꯖ꯫ ꯈꯨꯠꯂꯥꯏꯁꯪ, ꯁꯒꯣꯜꯁꯪ, ꯂꯥꯟꯃꯤꯒꯤ ꯂꯩꯐꯝꯅ ꯀꯣꯅꯨꯡꯒꯤ ꯑꯀꯣꯏꯕꯗ ꯁꯥꯕꯤꯒꯅꯤ, ꯃꯩ ꯑꯗꯨꯅ ꯁꯣꯛꯂꯣꯏꯗꯕ ꯃꯐꯝ ꯌꯦꯡꯂꯒ꯫ ꯊꯕꯛ ꯃꯄꯨꯡ ꯐꯥꯗ꯭ꯔꯤꯕ ꯐꯥꯎꯕ ꯀꯅꯥꯃꯠꯇ ꯃꯐꯝ ꯑꯗꯨꯗꯒꯤ ꯃꯄꯥꯟ ꯊꯣꯛꯍꯜꯂꯣꯏꯗꯕꯅꯤ, ꯃꯟꯇ꯭ꯔꯤ꯫ ꯃꯈꯣꯏꯒꯤ ꯃꯆꯤꯟꯗꯒꯤ ꯂꯩꯕꯥꯛ ꯋꯥꯊꯣꯛ ꯑꯣꯏꯔꯛꯇꯅꯕ꯫ ꯀꯔꯤꯁꯨ ꯂꯩꯇ꯭ꯔꯕ ꯊꯕꯛꯅꯤ, ꯖꯨꯕꯔꯥꯖ꯫ ꯅꯅꯥꯏ ꯄꯨꯔꯨꯁꯣꯟꯅ ꯄꯥꯝꯕꯤꯔꯤꯕ ꯃꯑꯣꯡ ꯑꯗꯨꯗ ꯁꯥꯖꯒꯅꯤ꯫ ꯂꯩꯕꯥꯛ ꯋꯥꯊꯣꯛ ꯑꯣꯏꯗꯅꯕ ꯊꯧꯔꯥꯡ ꯄꯨꯝꯕ ꯇꯧꯖꯒꯅꯤ꯫ ꯊꯕꯛ ꯃꯄꯨꯡ ꯐꯥꯗ꯭ꯔꯤ ꯐꯥꯎꯕ ꯀꯅꯥꯒꯨꯝꯕ ꯀꯥꯂꯤꯒꯔ ꯑꯃꯠꯇ ꯏꯅꯥꯛꯇꯒꯤ ꯊꯥꯗꯣꯛꯆꯔꯣꯏ꯫ ꯌꯦꯡꯕꯗ ꯌꯥꯝꯅ ꯉꯛꯅ ꯐꯖꯕ, ꯃꯊꯛꯇ ꯌꯥꯝꯅ ꯐꯖꯅ ꯌꯦꯛ ꯈꯣꯠꯄ, ꯑꯗꯨꯒ ꯈꯨꯠꯂꯥꯏꯁꯪꯗꯤ ꯆꯥ ꯂꯥꯛꯇꯅ ꯁꯥꯒꯗꯕꯅꯤ꯫ ꯈꯨꯠꯂꯥꯏꯁꯪꯗꯒꯤ ꯈꯨꯠꯂꯥꯏ ꯂꯧꯊꯣꯛꯄ ꯅꯪꯗꯅꯕ꯫ ꯀꯔꯤꯒꯤ? ꯑꯔꯖꯨꯟ, ꯃꯍꯥꯛꯀꯤ ꯂꯤꯔꯨꯡ ꯇꯦꯟꯗꯣꯡ ꯍꯦꯛ ꯐꯪꯈꯤꯕꯗ ꯇꯦꯟ ꯑꯃꯠꯇꯅ ꯃꯩ ꯄꯨꯝꯕ ꯂꯥꯏꯅ ꯃꯨꯠꯈꯤꯒꯅꯤ꯫ ꯚꯤꯝꯁꯨ ꯑꯗꯨ ꯃꯉꯥꯏ꯫ ꯃꯍꯥꯛꯀꯤ ꯒꯗꯥ ꯑꯗꯨ ꯃꯈꯨꯠꯇ ꯍꯦꯛ ꯐꯪꯈꯤꯕꯗ ꯃꯩ ꯀꯧꯕ ꯂꯥꯏꯁꯨ ꯚꯤꯝꯕꯨ ꯀꯤꯕꯗꯒꯤ ꯃꯩꯁꯥ ꯃꯥꯡꯈꯤꯒꯅꯤ, ꯎꯟꯒꯨꯝ ꯐꯝꯖꯤꯟꯒꯅꯤ ꯘꯤ ꯊꯥꯎ ꯄꯨꯝꯕ ꯑꯗꯨꯅ꯫ ꯈꯨꯠꯂꯥꯏꯁꯪꯗꯤ ꯃꯈꯣꯏꯒꯤ ꯂꯩꯐꯝꯗꯒꯤ ꯈꯔ ꯈꯔ ꯊꯥꯞꯅ ꯁꯥꯒꯅꯤ꯫ ꯌꯨꯕꯔꯥꯖ, ꯌꯨꯕꯔꯥꯖ꯫ ꯈꯨꯠꯂꯥꯏ ꯂꯧꯕ ꯊꯣꯔꯛꯄꯗ ꯎꯠ ꯑꯣꯏꯅ ꯇꯨꯝꯅꯅꯕ꯫ ꯍꯣꯁꯇꯤꯅꯥꯗ ꯍꯦꯛ ꯂꯩꯔꯤꯕ ꯆꯥ ꯃꯦꯡꯀ꯭ꯔꯨ ꯘꯤ ꯊꯥꯎ ꯄꯨꯝꯕ ꯑꯩꯅ ꯂꯣꯟꯅ ꯄꯩꯁꯤꯟꯗꯨꯅ ꯑꯋꯥꯡ ꯊꯪꯕꯒꯤ ꯁꯪꯁꯥꯡ ꯑꯁꯤꯗ, ꯇꯨ, ꯃꯁꯤꯗ ꯊꯝꯒꯅꯤ꯫ ꯍꯣꯁꯇꯤꯅꯥꯒꯤ ꯃꯤ ꯄꯨꯝꯕ ꯇꯨꯝꯅꯈ꯭ꯔꯕ ꯃꯇꯝꯗ ꯑꯩꯍꯥꯛ ꯉꯥꯏꯗꯨꯅ ꯂꯩꯒꯅꯤ꯫ ꯃꯟꯇ꯭ꯔꯤꯒꯤ ꯃꯤꯅ ꯕꯔꯅꯥꯕ ꯇꯥꯅ ꯁꯒꯣꯜ ꯒꯥꯔꯤꯁꯤꯡꯗ ꯄꯣꯠꯂꯝꯁꯤꯡ ꯑꯁꯤꯕꯨ ꯍꯣꯜꯍꯟꯕꯤꯒꯗꯕꯅꯤ꯫ ꯑꯩ ꯂꯩꯇ꯭ꯔꯕꯁꯨ ꯗꯨꯁꯥꯁꯟ ꯂꯩꯒꯅꯤ꯫ ꯊꯕꯛ ꯑꯁꯤ ꯍꯧꯅꯕ, ꯁꯦ, ꯁꯦ, ꯁꯅꯥ ꯈꯥꯎꯖꯥꯎꯁꯤꯃ ꯄꯨꯈ꯭ꯔꯣ꯫ ꯑꯁꯤꯇ ꯅꯠꯇꯦ ꯋꯥꯠꯂꯤ ꯄꯤꯒꯗꯕ꯫ ꯂꯥꯛꯂꯤꯕ ꯁꯤꯕꯔꯥꯇ꯭ꯔꯤꯒꯤ ꯃꯃꯥꯡꯗ ꯀꯣꯅꯨꯡ ꯁꯥꯕ ꯂꯣꯏꯕꯤꯒꯅꯤ꯫ ꯅꯅꯥꯏꯅ ꯁꯣꯏꯗꯅꯕ ꯁꯤꯟꯖꯒꯅꯤ꯫ ꯑꯗꯨꯗꯤ ꯑꯃꯨꯛ ꯌꯧꯖꯔꯒꯦ, ꯅꯅꯥꯏ ꯈꯨꯔꯨꯝꯖꯔꯤ꯫ ꯌꯧꯔꯣ, ꯌꯧꯔꯣ꯫ ꯃꯥꯃ꯫ ꯀꯨꯔꯨꯄꯇꯤ꯫ ꯄꯨꯔꯤꯕ ꯘꯤ ꯊꯥꯎ ꯃꯌꯥꯝ ꯑꯁꯤꯅ ꯇꯧꯔꯤꯕ ꯊꯥꯡꯒ ꯄꯥꯠ ꯑꯗꯨꯗ ꯍꯩꯊꯒꯅꯤ, ꯃꯥꯃ꯫ ꯑꯣꯛꯇ꯭ꯔꯕꯁꯨ ꯊꯟꯅ ꯍꯩꯊꯅꯕ ꯑꯔꯩꯕ ꯃꯈꯩ ꯈꯣꯝꯒꯅꯤ, ꯃꯥꯃ꯫ ꯊꯥꯡꯒ ꯄꯥꯠ ꯊꯟꯅꯕ ꯘꯤ ꯊꯥꯎ ꯄꯨꯝꯅꯃꯛ ꯈꯣꯝꯖꯤꯟꯒꯗꯕꯅꯤ, ꯖꯨꯕꯔꯥꯖ꯫ ꯑꯗꯨꯒ ꯀꯨꯔꯨꯄꯇꯤ, ꯉꯔꯥꯡꯒꯤ ꯗꯔꯕꯥꯔꯗ ꯏꯃꯥꯛꯇꯤ ꯌꯥꯎꯗ꯭ꯔꯦ꯫ ꯃꯥꯃ꯫ ꯃꯗꯨꯗ ꯅꯪꯒꯤ ꯕꯤꯗꯨꯔꯅ ꯌꯥꯝꯅ ꯍꯩꯁꯤꯡꯕ ꯁꯥꯗꯨꯅ ꯕꯣꯔꯅꯥꯕꯣꯠꯇ ꯁꯨꯜꯄꯥꯅꯤ ꯃꯍꯥꯗꯦꯕ ꯐꯥꯎꯔꯦ ꯍꯥꯏꯕꯁꯤ ꯑꯔꯥꯟꯕ ꯄꯥꯎꯅꯤ꯫ ꯍꯣꯁꯇꯤꯅꯥꯒꯤ ꯖꯨꯕꯔꯥꯖ ꯌꯨꯙꯤꯁꯇꯤꯔꯅ ꯃꯃꯥ ꯃꯆꯤꯟ ꯃꯅꯥꯎ ꯄꯨꯗꯨꯅ ꯀꯔꯤꯒꯤ ꯕꯣꯔꯅꯥꯕꯣꯠꯇ ꯆꯠꯀꯅꯤ? ꯑꯁꯤꯒꯨꯝꯕ ꯑꯔꯥꯟꯕ ꯄꯥꯎ ꯑꯁꯤ ꯀꯅꯥꯅ ꯁꯟꯗꯣꯛꯄ ꯄꯥꯎꯅꯣ? ꯊꯤꯒꯠꯄꯤꯌꯨ ꯃꯍꯥꯔꯥꯖ꯫ ꯃꯁꯤꯅꯤ ꯃꯍꯥꯛꯅ ꯗꯔꯕꯥꯔꯗ ꯊꯥꯡꯒꯠꯂꯛꯄ ꯋꯥꯐꯝ꯫ ꯃꯤꯅꯥꯏ ꯃꯆꯥ ꯕꯤꯗꯨꯔ꯫ ꯚꯤꯁꯃ ꯍꯅꯨꯕꯁꯨ ꯑꯁꯤꯒꯨꯝꯕ ꯊꯧꯗꯣꯛ ꯍꯣꯁꯇꯤꯅꯥꯗ ꯇꯣꯏꯅ ꯊꯣꯛꯏ꯫ ꯑꯁꯤꯒꯨꯝꯕ ꯑꯔꯥꯟꯕ ꯊꯧꯗꯣꯛꯇ ꯂꯩꯕꯥꯛꯀꯤ ꯑꯉꯝꯕꯁꯤꯡꯅꯁꯨ ꯆꯨꯝꯊꯣꯛꯄꯒꯤ ꯃꯍꯨꯠꯇ ꯃꯈꯣꯏꯁꯨ ꯌꯥꯎꯁꯟꯗꯨꯅ ꯂꯩꯄꯥꯛꯀꯤ ꯁꯦꯜ ꯊꯨꯝ ꯀꯌꯥ ꯑꯔꯦꯝꯕꯗ ꯃꯥꯡꯍꯜꯂꯤ ꯍꯥꯏꯅ ꯌꯥꯝꯅ ꯀꯟꯅ ꯍꯦꯛꯃꯛ ꯍꯥꯏꯈ꯭ꯔꯦ꯫ ꯃꯗꯨꯗ ꯑꯩꯈꯣꯏꯒꯤ ꯁꯦꯜ ꯆꯥꯕ ꯃꯟꯇ꯭ꯔꯤꯅ ꯃꯁꯤꯡ ꯍꯦꯟꯕꯅꯤꯅ ꯀꯔꯝꯕ ꯃꯟꯇ꯭ꯔꯤꯅ ꯂꯩꯕꯥꯛꯀꯤ ꯃꯥꯡꯅꯅꯕ ꯇꯧꯏ? ꯌꯨꯙꯤꯁꯇꯤꯔꯅ ꯃꯔꯅꯥꯏ ꯕꯣꯔꯅꯥꯕꯣꯠꯇ ꯆꯠꯆꯒꯦ ꯂꯩꯖꯒꯦ ꯍꯥꯏꯕꯅꯤ꯫ ꯀꯅꯥ ꯃꯟꯇ꯭ꯔꯤꯅ ꯃꯉꯣꯟꯗ ꯏꯟꯁꯤꯜꯂꯤ ꯈꯪꯂꯕꯗꯤ ꯍꯥꯏꯕꯤꯌꯨ, ꯃꯇꯤꯛ ꯆꯥꯕ ꯗꯟꯗꯤ ꯄꯤꯁꯤ ꯑꯁꯤꯅꯤ꯫ ꯃꯟꯇ꯭ꯔꯤ ꯑꯃꯅ ꯁꯨꯜꯄꯥꯅꯤ ꯃꯍꯥꯗꯦꯕꯗꯤ ꯑꯩꯁꯨ ꯈꯨꯔꯨꯝꯖꯔꯨꯏ, ꯃꯍꯥꯗꯦꯕ ꯈꯨꯔꯨꯝꯕꯗ ꯗꯟꯗꯤ ꯐꯪꯕ ꯇꯥꯔꯕꯗꯤ ꯑꯩꯁꯨ ꯐꯪꯐꯝ ꯊꯣꯛꯏ ꯍꯥꯏꯅ ꯆꯣꯡꯊꯣꯛꯂꯛꯇꯨꯅ ꯕꯤꯗꯨꯔ ꯚꯤꯁꯃ ꯑꯉꯥꯎꯕ ꯇꯥꯗꯨꯅ ꯇꯣꯛꯈ꯭ꯔꯦꯗꯅ꯫ ꯃꯥꯃ, ꯑꯗꯨꯗꯒꯤꯗꯤ ꯃꯈꯥ ꯀꯝꯗꯧꯕ? ꯀꯔꯤ ꯇꯧꯅꯤ? ꯐꯅ ꯆꯨꯝꯗꯨꯅꯁꯨ ꯃꯟꯇ꯭ꯔꯤ ꯑꯌꯥꯝꯕꯅ ꯑꯃꯠꯇ ꯑꯣꯏꯈ꯭ꯔꯕꯅꯤꯅ ꯑꯅꯤ ꯑꯗꯨ ꯑꯉꯥꯎꯕ ꯇꯥꯗꯨꯅ ꯃꯃꯥꯏ ꯉꯥꯛꯁꯪ ꯉꯥꯛꯁꯪ ꯉꯥꯡꯉꯗꯨꯅ ꯑꯗꯨꯝ ꯐꯝꯊꯈ꯭ꯔꯦꯗꯅ꯫ ꯃꯥꯃ꯫ ꯕꯔꯅꯥꯕꯣꯠꯇꯤ ꯌꯧꯔꯦ, ꯃꯥꯃ꯫ ꯔꯣꯠ ꯈꯥꯝꯈꯣ꯫ ꯑꯩ ꯀꯅꯥ ꯂꯩ? ꯄꯨꯔꯣꯆꯣꯟ ꯃꯟꯇ꯭ꯔꯤꯗ ꯖꯨꯕꯔꯥꯖ ꯗꯨꯔꯖꯣꯙꯟ ꯂꯦꯡꯂꯛꯂꯤ ꯍꯥꯏꯅ ꯄꯥꯎ ꯇꯝꯃꯨ꯫ ꯃꯟꯇ꯭ꯔꯤꯅ ꯍꯥꯟꯅ ꯂꯩꯕꯤꯔꯝꯂꯦꯗꯅ꯫ ꯈꯨꯔꯨꯝꯖꯔꯤ ꯖꯨꯕꯔꯥꯖ, ꯈꯨꯔꯨꯝꯖꯔꯤ꯫ ꯄꯨꯔꯣꯆꯣꯟ꯫ ꯃꯥꯃ ꯏꯕꯨꯡꯉꯣ, ꯂꯦꯡꯁꯤꯟꯕꯤꯔꯛꯁꯤ꯫ ꯃꯤꯠꯌꯦꯡ ꯇꯥꯕꯤꯌꯨ꯫ ꯇꯥꯛꯄꯤꯕ ꯃꯇꯨꯡ ꯏꯟꯅ ꯁꯥꯖꯔꯤꯕ ꯀꯣꯅꯨꯡ ꯑꯁꯤ, ꯖꯨꯕꯔꯥꯖ꯫ ꯄꯨꯔꯣꯆꯟ꯫ ꯖꯨꯕꯔꯥꯖ꯫ ꯑꯩꯅ ꯄꯥꯝꯕꯃꯛ ꯊꯣꯛꯂꯦꯅꯦ꯫ ꯖꯨꯕꯔꯥꯖ꯫ ꯑꯗꯨꯕꯨ ꯂꯧꯁꯤꯡꯕ ꯃꯟꯇ꯭ꯔꯤꯗ ꯍꯥꯏꯒꯗꯕ ꯑꯃ ꯀꯥꯎꯍꯧꯔꯕ꯭ꯔꯥ? ꯅꯤꯡꯁꯤꯡꯒꯦ ꯂꯥꯛꯂꯤꯕꯅꯤ꯫ ꯇꯥꯛꯄꯤꯌꯨ꯫ ꯀꯅꯥ ꯈꯪꯍꯟꯗꯅ ꯃꯥꯃꯒ ꯑꯩꯈꯣꯏ ꯑꯅꯤꯗ ꯘꯤ ꯊꯥꯎ ꯀꯌꯥ ꯑꯃꯁꯨ ꯄꯨꯔꯛꯂꯤꯕꯅꯤ꯫ ꯀꯅꯥ ꯈꯪꯍꯟꯗꯅ ꯂꯥꯟꯃꯤꯁꯤꯡꯕꯨ ꯄꯩꯗꯨꯅ ꯊꯝꯅꯅꯕ ꯊꯧꯔꯥꯡ ꯇꯧꯕꯤꯔꯣ꯫ ꯀꯔꯤꯃꯠꯇ ꯆꯤꯡꯅꯕꯤꯒꯅꯨ꯫ ꯅꯅꯥꯏꯅ ꯊꯧꯔꯥꯡ ꯄꯨꯝꯕ ꯇꯧꯖꯒꯅꯤ꯫ ꯌꯦꯡꯕꯤꯌꯨ, ꯁꯣꯝꯗ ꯑꯩꯅ ꯁꯥꯖꯔꯤꯕ ꯌꯥꯔꯦ, ꯌꯥꯝꯅ ꯐꯖꯔꯦ꯫ ꯈꯨꯠꯂꯥꯏꯁꯪ ꯑꯁꯤꯁꯨ ꯌꯥꯔꯦ꯫ ꯌꯥꯔꯦꯅꯦ, ꯌꯥꯔꯦ꯫ ꯃꯈꯣꯏꯒ ꯂꯩꯐꯝ ꯑꯣꯏꯒꯗꯧꯔꯤꯕ ꯑꯁꯤꯒ ꯐꯅ ꯌꯥꯝꯅ ꯂꯥꯞꯅꯔꯦꯀꯣ, ꯃꯥꯃ꯫ ꯌꯥꯔꯦ꯫ ꯑꯗꯨ ꯃꯟꯇ꯭ꯔꯤ, ꯊꯥꯡꯒ ꯄꯥꯠ ꯑꯃ ꯊꯧ ꯍꯥꯏꯈꯤꯕꯗꯨꯗꯤ ꯂꯣꯏꯔꯕ ꯅꯠꯇ꯭ꯔꯥ? ꯂꯣꯏꯖꯔꯦ, ꯖꯨꯕꯔꯥꯖ꯫ ꯃꯤꯠꯌꯦꯡ ꯇꯥꯕꯤꯁꯤ꯫ ꯃꯤꯅ ꯌꯦꯡꯕꯗ ꯊꯥꯡ ꯄꯥꯠꯅꯤ ꯈꯪꯗꯅꯕ ꯈꯥꯖꯤꯟꯗꯨꯅ ꯊꯝꯖꯔꯤ꯫ ꯀꯗꯥꯏ? ꯑꯣ, ꯑꯩꯗꯤ, ꯌꯥꯔꯦ, ꯌꯥꯔꯦ꯫ ꯃꯁꯤ ꯂꯥꯟꯅ ꯚꯤꯝꯅ ꯆꯣꯡꯕ ꯉꯝꯕꯗꯤ ꯍꯧꯅꯗ꯭ꯔꯦ, ꯃꯥ꯫ ꯉꯝꯃꯔꯣꯏ, ꯖꯨꯕꯔꯥꯖ, ꯉꯝꯃꯔꯣꯏ꯫ ꯂꯨꯕꯁꯨ ꯐꯅ ꯌꯥꯝꯅ ꯂꯨꯔꯦ꯫ ꯂꯨꯔꯦ꯫ ꯌꯥꯔꯦꯀꯣ, ꯃꯥꯃ? ꯌꯥꯔꯅꯤ, ꯌꯥꯔꯅꯤ꯫ ꯃꯟꯇ꯭ꯔꯤ, ꯃꯁꯤ ꯊꯟꯅꯅꯕ ꯘꯤ ꯊꯥꯎ ꯍꯩꯒꯗꯕꯅꯤꯀꯣ꯫ ꯈꯥꯔꯤꯕ ꯎꯄꯥꯛ ꯃꯌꯥꯝ ꯑꯁꯤꯅ ꯃꯈꯣꯡ ꯄꯤꯔꯒ ꯊꯥꯡꯒ ꯄꯥꯠ ꯊꯨꯡꯅ ꯀꯨꯞꯀꯅꯤ꯫ ꯃꯊꯛꯇ ꯄꯥꯅ ꯂꯩꯕꯥꯛ ꯁꯤꯔꯒ ꯅꯥꯄꯤ ꯊꯥꯒꯅꯤ꯫ ꯊꯥꯡꯒ ꯄꯥꯠꯅꯤ ꯈꯪꯍꯜꯂꯣꯏꯗꯕꯅꯤ, ꯃꯟꯇ꯭ꯔꯤꯒꯤ ꯃꯤ ꯅꯠꯇꯅ꯫ ꯅꯅꯥꯏꯅ ꯁꯣꯏꯗꯅꯕ ꯁꯤꯟꯖꯒꯅꯤ, ꯖꯨꯕꯔꯥꯖ꯫ ꯑꯍꯤꯡ ꯅꯨꯡꯊꯤꯜ ꯂꯦꯞꯇꯅ ꯏꯁꯥ ꯌꯥꯎꯅ ꯍꯣꯠꯅꯖꯒꯗꯧꯔꯤꯕꯅꯤꯅꯦ, ꯖꯨꯕꯔꯥꯖ꯫ ꯂꯥꯛꯄꯤꯌꯨ, ꯃꯥꯃ, ꯂꯥꯛꯄꯤꯌꯨ꯫ ꯌꯦꯡꯉꯨ, ꯌꯦꯡꯉꯨ, ꯃꯥꯃ꯫ ꯃꯁꯤꯗꯅꯤ ꯃꯈꯣꯏꯒꯤ ꯂꯩꯐꯝ, ꯇꯨꯝꯐꯝ, ꯃꯁꯣꯝꯒꯤꯁꯤꯅ ꯆꯥꯛꯁꯪ꯫ ꯂꯥꯛꯄꯤꯌꯨ, ꯃꯥꯃ, ꯂꯥꯛꯄꯤꯌꯨ꯫ ꯂꯦꯡꯕꯤꯁꯤ, ꯑꯗꯨꯒ ꯁꯣꯝꯒꯤꯁꯤꯗꯅꯤ ꯃꯈꯣꯏꯒꯤ ꯈꯨꯠꯂꯥꯏꯁꯪ ꯑꯣꯏꯒꯗꯧꯔꯤꯕ꯫ ꯑꯗꯨꯒ ꯇꯥꯕꯤꯔꯤꯕ꯭ꯔꯥ, ꯃꯟꯇ꯭ꯔꯤ? ꯇꯥꯛꯄꯤꯁꯤ꯫ ꯃꯈꯣꯏꯒꯤ ꯊꯣꯡ ꯈꯨꯗꯤꯡꯒꯤ ꯃꯄꯥꯟꯗ ꯄꯨꯅꯥ ꯄꯥꯟꯕꯤꯒꯗꯕꯅꯤ꯫ ꯃꯈꯣꯏ ꯃꯃꯥ ꯃꯆꯥ ꯄꯨꯟꯅ ꯇꯔꯨꯛ ꯂꯩꯕ ꯅꯨꯃꯤꯠꯇ ꯃꯈꯣꯏꯅ ꯇꯨꯝꯊꯈ꯭ꯔꯒ ꯃꯈꯣꯏꯒꯤ ꯊꯣꯡꯁꯤꯡ ꯄꯨꯅꯥ ꯄꯥꯟꯁꯤꯜꯂꯒ ꯃꯩ ꯆꯨꯒꯗꯕꯅꯤ꯫ ꯃꯟꯇ꯭ꯔꯤꯒꯤ ꯌꯨꯝꯗꯤ ꯊꯥꯡꯒ ꯄꯥꯠ ꯑꯁꯤꯒꯤ ꯃꯄꯥꯟꯗ ꯂꯧꯅꯕ ꯂꯥꯟꯃꯤꯁꯤꯡꯒꯤꯁꯨ ꯊꯥꯡꯒ ꯄꯥꯠ ꯋꯥꯡꯃꯗ ꯃꯩꯅ ꯈꯨꯗꯣꯡꯊꯤꯕ ꯊꯣꯛꯇꯅꯕ ꯁꯥꯕꯤꯒꯅꯤ꯫ ꯖꯨꯕꯔꯥꯖ, ꯖꯨꯕꯔꯥꯖ, ꯖꯨꯕꯔꯥꯖ꯫ ꯌꯦꯡꯉꯨꯅꯦ ꯃꯥꯃ, ꯑꯁꯨꯛ ꯆꯥꯎꯕ, ꯑꯁꯨꯛ ꯂꯨꯕ ꯊꯥꯡꯒ ꯄꯥꯠ ꯑꯁꯤꯕꯨ ꯚꯤꯝꯅ ꯆꯣꯡꯕ ꯉꯝꯕ ꯍꯧꯅꯕ꯭ꯔꯅꯦ? ꯉꯝꯂꯔꯣꯏꯗ꯫ ꯀꯔꯤ ꯂꯩꯇꯕ ꯚꯤꯝꯕꯨ ꯂꯥꯏꯔꯅꯦ? ꯃꯁꯤꯕꯨ ꯆꯣꯡꯕ ꯉꯝꯂꯕꯗꯤ ꯃꯥꯗꯤ ꯇꯁꯦꯡꯅ ꯗꯦꯕꯇꯥ ꯍꯥꯏꯕꯗꯨ ꯑꯣꯏꯔꯦꯗꯅ꯫ ꯚꯤꯝꯅ ꯀꯟꯗꯨꯅꯕꯨ ꯖꯨꯕꯔꯥꯖꯗꯒꯤ ꯍꯦꯟꯅ ꯀꯟꯕ ꯍꯧꯅꯕ꯭ꯔꯅꯦ? ꯃꯥꯃ, ꯅꯃꯥꯛꯀꯤꯁꯦ ꯑꯗꯨꯛ ꯆꯦꯛꯁꯤꯟꯕ ꯍꯥꯏꯗꯨꯅꯤ꯫ ꯍꯟꯗꯛꯀꯤ ꯃꯥꯃ ꯏꯀꯨ ꯏꯃꯥꯛꯅ ꯁꯤꯜꯂꯤꯕ ꯊꯧꯔꯥꯡ ꯑꯁꯤꯗ ꯄꯥꯟꯗꯣꯞ ꯃꯉꯥ ꯎꯠ ꯑꯣꯏꯕꯗꯤ ꯁꯣꯏꯗ꯭ꯔꯕꯅꯤꯅꯦ, ꯃꯥꯃ꯫ ꯑꯃꯨꯛ ꯍꯧꯒꯠꯄ ꯉꯝꯂꯔꯣꯏꯗꯕꯅꯤꯅꯦ꯫ ꯃꯟꯇ꯭ꯔꯤ ꯄꯨꯔꯣꯁꯣꯟꯅ ꯃꯈꯣꯏꯒꯤ ꯇꯨꯝꯐꯝ ꯑꯁꯤꯗ ꯍꯦꯛ ꯃꯩ ꯆꯨꯕꯗ ꯆꯥ, ꯘꯤ, ꯊꯥꯎ, ꯃꯦꯡꯀ꯭ꯔꯨꯛꯅꯤꯅ ꯃꯤꯀꯨꯞꯇ ꯃꯩꯔꯤꯅ ꯅꯣꯡꯃꯗꯣꯜ ꯄꯛꯀꯅꯤ꯫ ꯃꯥꯃ꯫ ꯑꯀꯟꯕ ꯚꯤꯝꯅ ꯀꯔꯤꯒꯨꯝꯕ ꯆꯣꯡꯊꯣꯛꯂꯛꯂꯕꯁꯨ, ꯈꯨꯠꯂꯥꯏꯁꯪꯗꯒꯤ ꯈꯨꯠꯂꯥꯏ ꯂꯧꯕ ꯉꯝꯂꯕꯁꯨ, ꯆꯣꯡꯊꯣꯔꯛꯄꯗꯨꯃꯛꯇꯗ ꯘꯤ ꯊꯥꯎꯅ ꯊꯜꯂꯕ ꯊꯥꯡꯒ ꯕꯥꯠꯀꯤ ꯃꯩꯔꯤꯅ ꯎꯠ ꯑꯣꯏꯗꯨꯅ ꯇꯥꯔꯅꯤ꯫ ꯇꯨꯝꯐꯝ ꯑꯁꯤꯗꯅ ꯌꯨꯙꯤꯁꯇꯤꯔ, ꯑꯔꯖꯨꯟ, ꯅꯀꯨꯜ, ꯁꯍꯗꯦꯕ, ꯂꯨꯈ꯭ꯔꯥꯕꯤ ꯀꯨꯟꯇꯤ ꯎꯠ ꯑꯣꯏꯕ꯫ ꯚꯤꯝꯅ ꯃꯩꯅꯨꯡꯗꯒꯤ ꯆꯣꯡꯊꯣꯔꯛꯇꯨꯅ ꯈꯨꯠꯂꯥꯏꯁꯪ ꯌꯧꯕꯗ ꯄꯨꯡꯀꯥ ꯀꯥꯊꯦꯛꯄ, ꯃꯈꯨꯠꯇ ꯒꯗꯥ ꯄꯥꯏꯗꯨꯅ ꯆꯣꯡꯊꯣꯔꯛꯄꯗ ꯘꯤ ꯊꯥꯎꯒꯤ ꯊꯥꯡꯒ ꯄꯥꯠꯀꯤ ꯅꯣꯡꯗꯣꯜ ꯄꯛꯄ ꯃꯩꯔꯤꯗ ꯎꯠ ꯑꯣꯏꯗꯨꯅ ꯇꯥꯕ, ꯃꯥꯃ꯫ ꯗꯨꯔꯖꯣꯙꯟꯅ ꯁꯤꯡꯅꯔꯕꯗꯤ, ꯍꯁꯇꯤꯅꯥꯒꯤ ꯖꯨꯕꯔꯥꯖ ꯐꯝ, ꯍꯁꯇꯤꯅꯥꯒꯤ ꯁꯤꯡꯍꯥꯁꯟ ꯄꯥꯝꯂꯕꯗꯤ, ꯃꯩꯅꯨꯡꯗ ꯎꯠ ꯑꯣꯏꯅ ꯇꯨꯝꯕ꯫ ꯅꯠꯇ꯭ꯔꯥ? ꯅꯠꯇ꯭ꯔꯅꯦ, ꯏꯃꯥꯒꯤ ꯏꯕꯨꯡꯉꯣ? ꯃꯥꯃ, ꯃꯩꯅꯨꯡꯗꯒꯤ ꯄꯥꯟꯗꯣꯞ ꯑꯃꯨꯛ ꯍꯟꯅ ꯍꯧꯒꯠꯄ ꯑꯣꯏꯊꯣꯛꯇ꯭ꯔꯕꯅꯤꯅꯦ, ꯃꯥꯃ꯫ ꯗꯨꯔꯖꯣꯙꯟ ꯂꯩꯅ ꯂꯩꯅ ꯍꯁꯇꯤꯅꯥꯒꯤ ꯖꯨꯕꯔꯥꯖꯒꯤ ꯐꯝꯊꯣꯟ ꯂꯩꯕꯥꯛ ꯅꯤꯡꯊꯧꯅ ꯊꯤꯟꯗꯣꯛꯂꯕꯁꯨ ꯑꯩꯗꯤ ꯂꯧꯖꯔꯔꯣꯏ, ꯏꯅꯥꯎ ꯗꯨꯔꯖꯣꯙꯟꯒꯤꯅꯤ ꯍꯥꯏꯅ ꯂꯧꯔꯝꯗ꯭ꯔꯕꯗꯤ ꯃꯔꯥꯏꯕꯛ ꯐꯖꯔꯝꯒꯗꯕ꯫ ꯁꯀꯨꯅꯤ ꯂꯩꯔꯤꯉꯩꯗ ꯑꯩꯒꯤ ꯏꯃꯥ ꯗꯨꯔꯖꯣꯙꯟꯒꯤ ꯍꯁꯇꯤꯅꯥꯒꯤ ꯁꯤꯡꯍꯥꯁꯟ ꯃꯨꯟꯕ ꯀꯅꯥꯒꯤꯗꯤ ꯃꯇꯤꯛ ꯂꯩꯒꯅꯤ? ꯃꯥꯃ꯫ ꯀꯨꯔꯨꯄꯇꯤ, ꯅꯪꯒꯤ ꯃꯥꯃ ꯁꯀꯨꯅꯤꯅ ꯋꯥꯁꯛꯇꯨꯅ ꯍꯥꯏꯔꯤ꯫ ꯃꯥꯃ꯫ ꯏꯃꯥꯛꯄꯨ ꯚꯥꯔꯠꯕꯔꯁꯒꯤ ꯅꯤꯡꯊꯧꯔꯦꯜꯗ ꯅꯠꯇꯦ, ꯄ꯭ꯔꯤꯊꯤꯕꯤ ꯄꯨꯝꯕꯒꯤ ꯅꯤꯡꯊꯧ, ꯅꯤꯡꯊꯧ ꯄꯨꯝꯅꯃꯛꯀꯤ ꯅꯤꯡꯊꯧꯔꯦꯜ ꯅꯤꯡꯊꯧ ꯑꯣꯏꯍꯟꯒꯅꯤ꯫ ꯄꯨꯝꯅꯃꯛꯀꯤ ꯅꯤꯡꯊꯧꯔꯦꯜ, ꯄ꯭ꯔꯤꯊꯤꯕꯤꯒꯤ ꯅꯤꯡꯊꯧꯔꯦꯜ꯫ ꯍꯧꯖꯤꯛ ꯇꯥꯕꯤꯈ꯭ꯔꯦ ꯃꯍꯥꯚꯥꯔꯠꯀꯤ ꯍꯧꯔꯛꯐꯝꯗ ꯇꯔꯦꯠꯁꯨꯕ ꯁꯔꯨꯛ, ꯌꯨꯙꯤꯁꯇꯤꯔꯗ ꯍꯁꯇꯤꯅꯥꯒꯤ ꯖꯨꯕꯔꯥꯖ ꯁꯤꯟꯅꯕ, ꯖꯨꯕꯔꯥꯖ ꯁꯤꯟꯅꯕ, ꯖꯨꯕꯔꯥꯖ ꯁꯤꯟꯅꯕ, ꯖꯨꯕꯔꯥꯖ ꯁꯤꯟꯅꯕ, ꯖꯨꯕꯔꯥꯖ ꯁꯤꯟꯅꯕ, ꯖꯨꯕꯔꯥꯖ ꯁꯤꯟꯅꯕ꯫